ꯂꯩꯆꯜ ꯔꯦꯗꯤꯑꯣ ꯂꯥꯏꯚ ꯆꯦꯅꯦꯜꯒꯤ ꯂꯤꯁꯅꯔ ꯈꯨꯗꯤꯡꯃꯛꯄꯨ ꯁꯣꯅꯝ ꯆꯅꯨꯅ ꯇꯔꯥꯝꯅ ꯑꯣꯛꯆꯔꯤ꯫ ꯑꯩꯈꯣꯏꯅ ꯍꯥꯟꯅ ꯃꯃꯥꯡꯗ ꯍꯥꯞꯆꯈ꯭ꯔꯕ ꯉꯥꯛꯆꯥꯎ ꯊꯦꯛꯄꯤ ꯍꯥꯏꯔꯤꯕ ꯋꯥꯔꯤ ꯑꯗꯨꯒꯤ ꯑꯔꯣꯏꯕ ꯁꯔꯨꯛ ꯑꯃꯨꯛ ꯄꯨꯗꯨꯅ ꯂꯥꯛꯆꯔꯦ꯫ ꯑꯗꯨꯗꯤ ꯃꯌꯥꯝ ꯄꯨꯟꯅ ꯆꯟ ꯑꯣꯅ ꯏꯕꯤꯔꯛꯄ ꯉꯥꯛꯆꯥꯎ ꯊꯦꯛꯄꯤ ꯍꯥꯏꯔꯤꯕ ꯋꯥꯔꯤ ꯑꯁꯤ ꯑꯃꯨꯛ ꯇꯥꯃꯤꯟꯅꯔꯁꯤ꯫ ꯃꯤꯑꯣꯏꯕꯒꯤ ꯄꯨꯟꯁꯤ ꯈꯨꯕꯥꯛ ꯈꯨꯅꯝꯅꯤ꯫ ꯉꯁꯤꯅ ꯅꯪꯅ ꯅꯣꯛꯄ, ꯍꯌꯦꯡ ꯀꯞꯅꯕꯒꯤꯗꯃꯛꯂꯥ? ꯉꯁꯤꯒꯤ ꯃꯤꯅꯣꯛ, ꯍꯌꯦꯡꯒꯤ ꯄꯤꯔꯥꯡ꯫ ꯄꯪꯅ ꯄꯥꯜꯂꯤ ꯍꯥꯏꯕꯒꯤ ꯇꯥꯏꯕꯪꯄꯥꯜ ꯀꯧꯕ꯭ꯔꯥ? ꯅꯣꯡꯃ ꯁꯤꯈꯤꯅꯤ ꯍꯥꯏꯕ ꯈꯪꯅꯔꯤꯕ ꯃꯤꯑꯣꯏꯕ ꯅꯪꯅ ꯑꯗꯨꯛ ꯅꯉꯛ ꯍꯥꯏꯒꯠꯅ ꯍꯤꯡꯕ꯭ꯔꯥ? ꯅꯪꯗꯤ ꯄꯤꯔꯥꯡ ꯂꯥꯛꯂꯔꯣꯏꯗꯕ꯭ꯔꯥ? ꯃꯇꯝ ꯈꯔꯒꯤ ꯃꯇꯨꯡꯗꯅꯤ ꯇꯝꯐꯥ ꯑꯉꯥꯡ ꯎꯅꯔꯦ꯫ ꯃꯃꯥꯅ ꯃꯤꯒꯤ ꯑꯁꯣꯏꯕꯗ ꯈꯨꯗꯣꯝꯕꯤ ꯊꯤꯟ ꯊꯤꯟꯗꯨꯅ ꯉꯥꯡꯈꯤꯕ ꯑꯗꯨꯅ ꯏꯁꯣꯔꯅ ꯇꯧꯒꯦ ꯃꯇꯥꯒꯨꯝ ꯇꯝꯐꯥꯒꯤ ꯃꯆꯥꯁꯨ ꯅꯨꯄꯤ ꯑꯣꯏꯅ ꯄꯣꯛꯂꯦ꯫ ꯅꯨꯄꯤꯕꯨ ꯐꯧꯍꯥꯝꯅꯤ ꯐꯧꯍꯥꯝꯅꯤ ꯂꯥꯎꯔꯝꯕꯗꯨ ꯃꯃꯤꯠꯇ ꯃꯁꯨ ꯅꯨꯄꯤ ꯎꯔꯕꯗꯗꯤ ꯃꯅꯥ ꯃꯅꯤꯟ ꯅꯥꯏꯈꯤꯗ꯭ꯔꯦ꯫ ꯃꯁꯤꯁꯨ ꯑꯉꯛꯄꯅꯤ, ꯃꯊꯟꯇ ꯏꯀꯥꯏꯖꯕ ꯐꯥꯎꯈꯤꯗꯕ꯭ꯔꯥ ꯍꯪꯅꯤꯡꯕꯅꯤ ꯋꯥꯍꯪꯁꯨ꯫ ꯇꯝꯐꯥꯗꯣ ꯑꯉꯥꯡ ꯎꯅꯕ ꯏꯀꯨꯏ ꯀꯨꯏꯗꯅ ꯃꯁꯥꯗꯣ ꯍꯦꯟꯅ ꯁꯣꯜꯂꯛꯄꯗꯒꯤ ꯑꯃꯥꯏꯕ ꯑꯃꯥꯏꯕꯤꯒꯤ ꯑꯅꯥ ꯂꯥꯌꯦꯡꯁꯪꯗ ꯄꯨꯈ꯭ꯔꯦ꯫ ꯈꯥ ꯑꯋꯥꯡꯗ ꯂꯩꯔꯤꯕ ꯃꯆꯦ ꯃꯅꯦꯝꯁꯤꯡꯗ ꯀꯔꯤꯁꯨ ꯍꯥꯏꯔꯝꯗꯦ꯫ ꯍꯪꯂꯨꯔꯁꯨ ꯈꯨꯝꯅꯤꯡꯒꯨꯝ ꯈꯨꯝꯅꯤꯡꯗꯒꯨꯝ ꯇꯧꯕ ꯃꯇꯧꯗꯨꯗ ꯃꯤꯁꯤꯡꯗꯣ ꯊꯣꯏꯅ ꯆꯪꯅꯔꯝꯗꯦ꯫ ꯆꯠꯂꯝꯗꯥꯏꯗꯁꯨ ꯌꯨꯝꯊꯪꯅꯕꯒꯤ ꯃꯆꯦ ꯃꯦꯝꯆꯥꯗꯨ ꯁꯦꯕꯥ ꯁꯦꯕꯤ ꯇꯧꯕꯤꯔꯤꯅꯤ꯫ ꯑꯗꯨꯕꯨ ꯏꯆꯦ ꯆꯠꯂꯨꯈꯤꯒꯦ ꯐꯥꯎꯕ ꯃꯆꯤꯜꯗꯒꯤ ꯊꯣꯛꯈꯤꯗꯦ꯫ ꯃꯦꯝꯆꯥꯗꯨ ꯃꯊ꯭ꯋꯥꯏ ꯅꯨꯡꯉꯥꯏꯍꯧꯗꯦ꯫ ꯑꯗꯨꯕꯨ ꯃꯄꯨꯔꯣꯏꯕꯅ ꯊꯦꯝꯖꯤꯟꯕꯤꯔꯝꯃꯤ꯫ "ꯅꯨꯄꯤ, ꯌꯥꯔꯦ ꯀꯩꯗꯧꯒꯦ? ꯑꯗꯨꯒꯤꯕꯨꯕ ꯃꯤꯒꯤ ꯂꯣꯟꯆꯠ ꯍꯥꯏꯕꯗꯨꯅꯤ꯫ ꯊꯣꯏꯅ ꯈꯟꯖꯤꯜꯂꯨꯅꯨ꯫ ꯌꯨꯝꯊꯪꯅꯕꯒꯤꯅꯦ ꯅꯪꯒꯤ ꯇꯧꯐꯝ ꯊꯣꯛꯄ ꯁꯦꯕꯥ ꯇꯧꯔꯤꯁꯤ ꯃꯉꯥꯏꯔꯦ꯫ ꯑꯣꯏꯖꯕꯇ ꯌꯦꯡꯗꯨꯅ ꯍꯤꯡꯉꯤꯕ ꯃꯈꯣꯏꯅꯅꯦ ꯅꯪꯉꯣꯟꯗ ꯀꯔꯤ ꯄꯤꯔꯛꯀꯅꯤꯒꯦ? ꯀꯔꯤꯕꯨ ꯍꯥꯏꯕꯤꯔꯛꯀꯅꯤꯒꯦ? ꯑꯁꯥ ꯇꯧꯔꯨꯅꯨ꯫" "ꯅꯠꯇꯦꯗ ꯅꯨꯄꯥ, ꯑꯩꯅ ꯍꯥꯏꯗꯤ ꯅꯨꯡꯁꯤꯅꯒꯦꯔꯥ ꯅꯨꯡꯁꯤꯅꯔꯣꯏꯔꯥ, ꯅꯍꯥꯟꯗꯒꯤ ꯑꯩꯁꯨ ꯇꯧꯐꯝ ꯊꯣꯛꯄ ꯇꯧꯔꯤ꯫ ꯑꯗꯨꯕꯨ ꯆꯠꯂꯝꯗꯥꯏꯗꯨꯗꯗꯤ ꯏꯆꯦ ꯆꯠꯂꯨꯈꯤꯒꯦ, ꯌꯨꯝꯁꯤ ꯃꯤ ꯂꯩꯇꯕꯅꯤꯅ ꯈꯔ ꯌꯦꯡꯁꯤꯟꯕꯤꯔꯝꯃꯨ, ꯁꯤꯕꯨ ꯃꯤꯑꯣꯏꯕ ꯑꯃꯒꯤ ꯍꯥꯏꯐꯝ ꯊꯣꯛꯄ ꯋꯥ ꯅꯠꯇ꯭ꯔꯥꯕ?" "ꯍꯣꯏꯅꯦ, ꯃꯤꯑꯣꯏꯕꯒꯤ ꯋꯥꯅꯤꯅꯦ ꯅꯪꯅ ꯍꯥꯏꯔꯤꯗꯣ, ꯆꯨꯝꯃꯤꯅꯦ꯫ ꯑꯗꯣ ꯅꯪꯅ ꯍꯦꯟꯅ ꯈꯪꯉꯤꯗꯣ ꯃꯉꯥꯏꯅꯦ ꯃꯈꯣꯏ ꯃꯇꯩ ꯃꯅꯥꯎꯒꯤ ꯃꯑꯣꯡ꯫ ꯃꯆꯤꯜ ꯃꯅꯥꯎꯗꯒꯤ ꯐꯥꯎꯕ ꯁꯦꯠ ꯁꯦꯠꯇꯨꯅ ꯆꯥꯔꯤꯕ ꯃꯈꯣꯏꯅ ꯀꯩꯁꯨ ꯊꯣꯛꯅꯗꯕ ꯅꯪ ꯑꯩꯗꯗꯤ ꯀꯔꯤꯃꯨꯛ ꯍꯥꯏꯗꯧꯔꯤꯕ?" "ꯑꯗꯨꯕꯨꯅꯦ ꯅꯨꯄꯥ, ꯋꯥꯇꯣꯟꯅ ꯋꯥꯡꯂꯒꯅꯦ ꯀ꯭ꯋꯥꯛꯅ ꯐꯝꯗꯦꯛꯏ ꯍꯥꯏꯕ ꯑꯃꯁꯨ ꯂꯩꯕꯅꯤ꯫" "ꯍꯣꯏꯅꯦ, ꯃꯗꯣ ꯅꯪ ꯑꯩ ꯀꯥꯎꯗ꯭ꯔꯒ ꯂꯣꯏꯔꯦ꯫" ꯃꯦꯝꯆꯥꯁꯨ ꯃꯊꯃꯣꯏꯗꯣ ꯑꯗꯨꯛꯀꯤ ꯄꯦꯟꯖꯗ꯭ꯔꯗꯨꯅ ꯃꯄꯨꯔꯣꯏꯕꯗ ꯄꯥꯎꯗꯝꯖꯕꯅꯤ꯫ ꯃꯈꯣꯏꯅ ꯀꯔꯤꯕꯨꯗꯤ ꯍꯥꯏꯔꯨꯕ ꯇꯧꯔꯨꯕ ꯉꯝꯒꯅꯤ? ꯅꯣꯡ ꯅꯤꯅꯤꯒꯤ ꯃꯇꯨꯡꯗꯅꯤ ꯂꯩꯀꯥꯏꯒꯤ ꯏꯄꯨ ꯁꯦꯂꯨꯡꯕꯗꯨ ꯃꯈꯨꯠꯇ ꯍꯤꯡꯁꯥꯞ ꯌꯥꯎꯕ ꯆꯦ ꯑꯃ ꯄꯥꯏꯔꯒ ꯂꯥꯛꯏ꯫ "ꯏꯕꯦꯝꯃ, ꯀꯩꯅꯣꯃꯇ꯫" "ꯌꯥꯅꯤ ꯈꯨꯔꯥ, ꯀꯔꯤ, ꯇꯥꯛꯄꯤꯌꯨ꯫" "ꯅꯈꯣꯏꯒꯤ ꯌꯨꯝꯊꯪꯅꯕ ꯇꯣꯝꯕ, ꯇꯣꯝꯕ ꯍꯥꯏꯕ, ꯇꯣꯝꯕꯒꯤ ꯌꯨꯝꯗꯨꯕꯨ ꯁꯤꯗ ꯅꯠꯇ꯭ꯔꯣ?" "ꯃꯥꯅꯦ, ꯏꯅꯥꯎꯅꯨꯄꯥꯅꯤ ꯈꯨꯔꯥ, ꯀꯔꯤ ꯂꯩꯔꯦ?" "ꯁꯨꯝꯗꯧꯕꯅꯤ ꯏꯕꯦꯝꯃ, ꯅꯈꯣꯏꯁꯨ ꯄꯤꯔꯝꯃꯅꯤ ꯅꯍꯥꯟ ꯂꯩꯇꯕ ꯌꯥꯎꯕꯗꯨꯒꯤ ꯆꯦꯡꯊꯥꯡꯗꯨ꯫ ꯑꯗꯨꯗ ꯃꯈꯣꯏꯒꯤꯗꯤ ꯍꯦꯛ ꯌꯧꯔꯛꯇꯕ꯫ ꯍꯧꯖ ꯍꯧꯖ ꯑꯅꯤꯔꯛ ꯑꯍꯨꯝꯂꯛ ꯁꯨꯔ ꯃꯥꯜꯂꯦꯅꯦ꯫" "ꯍꯣꯏ ꯈꯨꯔꯥ, ꯍꯧꯖꯤꯛꯄꯨꯗꯤ ꯃꯈꯣꯏ ꯌꯨꯝꯗ ꯃꯤ ꯑꯃꯠꯇ ꯂꯩꯇꯦ꯫ ꯑꯅꯥ ꯂꯥꯌꯦꯡ ꯁꯪꯗ ꯂꯣꯏꯅ ꯂꯩꯈꯤ꯫ ꯑꯗꯨꯗ ꯈꯨꯔꯥ, ꯅꯃꯧꯁꯦ ꯕꯦꯕꯥꯔ ꯀꯥꯏꯕ ꯑꯣꯏꯅ ꯊꯣꯛꯑꯗ꯭ꯔꯥ?" "ꯍꯥꯏꯌꯨꯅꯦ, ꯍꯥꯏꯌꯨꯅꯦ꯫" "ꯃꯃꯥꯡꯒꯤ ꯆꯦꯡꯊꯥꯡꯗꯨ ꯑꯩꯅ ꯄꯤꯖꯕꯅꯤ꯫ ꯏꯅꯥꯎꯗꯨ ꯃꯁꯥꯒ ꯋꯥꯏ ꯁꯪꯗꯕꯗꯨꯗ ꯑꯩꯅ ꯆꯠꯂꯤꯉꯩꯗ ꯄꯤꯔꯝꯂꯒꯦ ꯈꯟꯗꯅ ꯄꯤꯊꯣꯛꯂꯝꯕ꯫ ꯍꯜꯂꯛꯑꯒ ꯍꯥꯏꯔꯨꯕꯗ ꯑꯩꯁꯦ ꯏꯊꯧ ꯂꯩꯇꯕ ꯃꯈꯣꯏꯒꯤ ꯌꯨꯝꯕꯥꯜꯗ ꯈꯨꯠ ꯊꯤꯡꯖꯤꯟꯕ ꯇꯥꯍꯟꯈ꯭ꯔꯤꯕꯅꯤ꯫" "ꯏꯍꯦ, ꯏꯍꯦ, ꯑꯗꯨꯝ ꯇꯧꯔꯕꯗꯤ ꯀꯝꯗꯧꯅꯤ? ꯍꯤꯡꯃꯤꯟꯅꯕ ꯍꯥꯏꯕꯁꯤꯗꯤ ꯃꯇꯦꯡ ꯏꯇꯦꯡ ꯂꯧꯅꯒꯗꯕꯅꯤꯗꯅ꯫" "ꯍꯣꯏ ꯈꯨꯔꯥ, ꯅꯃꯧꯅ ꯑꯗꯨꯝꯅ ꯈꯟꯖꯕꯅꯤ꯫ ꯑꯗꯨꯕꯨ ꯀꯩꯁꯨ ꯅꯠꯇꯕꯗ ꯏꯈꯥꯒꯤ ꯑꯉꯥꯡꯗꯨꯅꯅꯦ, ꯏꯊꯛꯇ ꯑꯗꯨꯝꯅ ꯍꯦꯛꯇ ꯋꯥ ꯍꯥꯏꯕꯗꯨꯗ ꯅꯆꯥ ꯅꯃꯧ ꯑꯣꯏꯔꯤꯕ ꯑꯩꯈꯣꯏꯁꯨ ꯏꯀꯥꯏ ꯅꯨꯡꯁꯤ ꯌꯥꯅꯕ ꯍꯥꯏꯕꯗꯨ ꯑꯣꯏꯔꯤꯕꯅꯤ ꯈꯨꯔꯥ꯫" "ꯆꯨꯝꯃꯤ, ꯆꯨꯝꯃꯤ ꯏꯕꯦꯝꯃ꯫ ꯑꯗꯨꯕꯨ ꯅꯪ ꯈꯨꯔꯥꯅ ꯂꯥꯛꯂꯤꯁꯤꯁꯨ ꯂꯥꯛꯇꯕ ꯌꯥꯗ꯭ꯔꯗꯨꯅ ꯂꯥꯛꯏꯅꯤ꯫ ꯃꯈꯣꯏꯅ ꯆꯦꯡ ꯈꯨꯌꯥ ꯑꯃ ꯄꯤꯔꯛꯇꯕꯗ ꯃꯤꯒꯤ ꯊꯧꯔꯝ ꯀꯥꯏꯒꯗꯕ ꯅꯠꯇꯦ꯫ ꯑꯗꯨꯕꯨ ꯃꯈꯣꯏꯒꯤ ꯃꯇꯧꯁꯤ ꯇꯨꯡꯗ ꯂꯝꯗꯟꯅꯔꯛꯀꯅꯤ꯫ ꯑꯩꯒꯤꯗꯤ ꯍꯥꯏꯐꯝ ꯊꯣꯛꯄ ꯍꯥꯏꯍꯧꯗ ꯌꯥꯗ꯭ꯔꯗꯨꯅ ꯍꯥꯏꯕ ꯂꯥꯛꯏꯁꯤꯅꯤ꯫ ꯁꯤꯗꯤ ꯂꯩꯀꯥꯏꯒꯤ ꯑꯣꯏꯕ ꯋꯥꯔꯦꯞꯅꯤꯅ ꯃꯌꯥꯝ ꯌꯥꯅꯔꯒ ꯂꯦꯞꯅꯈꯤꯕ ꯋꯥꯔꯦꯞꯅꯤ꯫" "ꯍꯣꯏ, ꯍꯣꯏ ꯈꯨꯔꯥ, ꯑꯗꯨꯁꯨ ꯆꯨꯝꯃꯤ꯫" "ꯐꯔꯦ, ꯐꯔꯦ, ꯃꯈꯣꯏ ꯂꯩꯇ꯭ꯔꯦ ꯍꯥꯏꯔꯕꯅꯤꯅ ꯑꯩ ꯆꯠꯂꯒꯦ꯫ ꯑꯗꯨꯕꯨ ꯄꯥꯎꯁꯤꯃꯇꯪꯗꯤ ꯅꯪꯅ ꯈꯔ ꯄꯤꯌꯨꯀꯣ꯫" "ꯍꯣꯏ ꯈꯨꯔꯥ, ꯅꯃꯧ ꯄꯤꯖꯒꯦ꯫" ꯄꯦꯅꯨꯗꯨ ꯃꯆꯦꯇꯣꯟꯒꯤ ꯌꯨꯝꯗ ꯂꯥꯛꯏ꯫ "ꯏꯃꯥꯕꯣꯛ, ꯑꯩꯒꯤ ꯉꯥꯃꯣꯛ ꯂꯩꯔꯛꯄ꯭ꯔꯣ?" "ꯂꯩꯔꯛꯑꯦ, ꯂꯩꯔꯛꯑꯦ, ꯏꯆꯥ ꯇꯣꯝꯕꯤꯒꯤ ꯉꯥꯃꯣꯛ ꯑꯍꯥꯎꯕ ꯂꯩꯔꯛꯏ꯫" "ꯑꯩꯗꯤ ꯆꯥꯛ ꯂꯥꯝꯕꯅ ꯁꯤꯒꯦ ꯇꯧꯕꯅꯦ ꯉꯁꯤꯁꯦ꯫" ꯀꯔꯤꯒꯤꯅꯣꯅꯦ? ꯅꯃꯥꯅ ꯆꯥꯛꯀ ꯑꯃꯠꯇ ꯊꯣꯡꯕꯤꯗ꯭ꯔꯕꯔꯣ? ꯊꯣꯡꯗꯦ꯫ ꯉꯔꯥꯡ ꯑꯌꯨꯛꯁꯨ ꯂꯩꯀꯥꯏꯒꯤ ꯏꯗꯣꯝꯆꯥ ꯑꯃꯍꯣꯏꯗ ꯆꯥꯛ ꯆꯥꯏꯌꯦ꯫ ꯑꯉꯥꯡ ꯑꯗꯨꯒꯤ ꯋꯥꯗꯨ ꯇꯥꯕꯗ ꯄꯦꯅꯨ ꯅꯨꯡꯉꯥꯏꯇꯦ꯫ ꯃꯈꯨꯠꯇ ꯄꯥꯏꯔꯛꯄ ꯉꯥꯃꯣꯛꯇꯨ ꯑꯉꯥꯡ ꯑꯗꯨꯗ ꯄꯤꯖ ꯄꯤꯖꯅ ꯍꯥꯏꯔꯛꯏ, "ꯊꯣꯏꯕꯤ, ꯅꯃꯥꯗꯤ ꯀꯔꯥꯏꯗ ꯆꯠꯈꯤꯒꯦ?" "ꯈꯪꯗꯦ, ꯑꯩꯅ ꯇꯨꯝꯕ ꯍꯧꯒꯠꯂꯛꯄꯗ ꯂꯩꯔꯝꯗ꯭ꯔꯦ꯫" "ꯑꯣ, ꯑꯗꯣ ꯅꯪ ꯄꯥꯕꯗꯤ ꯏꯃꯨꯡꯗ ꯂꯩꯍꯧꯕ꯭ꯔꯣ?" "ꯍꯣꯏ, ꯂꯩꯍꯧꯋꯦ꯫ ꯑꯗꯣ ꯏꯃꯥꯕꯣ, ꯃꯥꯁꯨ ꯑꯅꯥꯕ ꯍꯦꯟꯖꯤꯜꯂꯦ꯫" ꯄꯦꯅꯨꯗꯨ ꯊꯨꯅ ꯏꯃꯨꯡꯗ ꯆꯪꯈꯤꯗꯨꯅ ꯃꯅꯥꯎꯅꯨꯄꯥꯕꯨ ꯀꯧꯔꯛꯏ꯫ "ꯄꯨꯔꯦꯜ, ꯄꯨꯔꯦꯜ, ꯅꯪꯕꯨ ꯇꯥꯕ꯭ꯔꯣ?" "ꯏꯇꯩꯃ ꯂꯥꯛꯂꯤꯕ꯭ꯔꯥ?" ꯄꯦꯅꯨꯗꯨ ꯋꯥ ꯃꯈꯥ ꯇꯥꯗꯦ, ꯊꯨꯅ ꯆꯥꯛꯈꯨꯝ ꯆꯪꯈꯤꯗꯨꯅ ꯃꯥꯅ ꯄꯨꯔꯛꯂꯤꯕ ꯈꯥꯎꯗꯨꯗꯒꯤ ꯆꯝꯐꯨꯠ ꯐꯨꯠꯄ ꯌꯥꯕ ꯀꯔꯤꯅꯣ ꯊꯤꯗꯨꯅ ꯊꯨꯅ ꯌꯥꯡꯅ ꯃꯩ ꯍꯧꯒꯠꯇꯨꯅ ꯆꯝꯐꯨꯠ ꯐꯨꯠꯂꯤ꯫ ꯂꯣꯏꯔꯗꯨꯅ ꯄꯨꯈꯝ ꯑꯄꯥꯛꯄ ꯑꯃꯗ ꯍꯩꯗꯣꯛꯏ, ꯑꯗꯨꯒ ꯄꯨꯔꯦꯜꯒꯤ ꯃꯅꯥꯛꯇ ꯄꯨꯁꯜꯂꯛꯏ꯫ "ꯊꯣꯏꯕꯤ! ꯊꯣꯏꯕꯤ!" "ꯀꯩ ꯍꯥꯏꯒꯦ ꯏꯃꯥꯕꯣ?" "ꯁꯦ, ꯁꯦ, ꯅꯪ ꯄꯥꯕꯒ ꯆꯝꯐꯨꯠꯁꯦ ꯆꯥꯔꯨ ꯂꯥꯛꯑꯣ꯫ ꯏꯃꯥꯕꯣꯛ ꯆꯥꯛ ꯊꯣꯡꯉꯛꯀꯦ꯫ ꯆꯥꯛ ꯉꯥꯏꯕ ꯑꯣꯏꯅ ꯁꯤ ꯆꯥꯔꯒ ꯂꯩꯔꯝꯃꯨꯀꯣ꯫" ꯊꯣꯏꯕꯤꯁꯨ ꯃꯃꯥꯕꯣꯛꯅ ꯍꯥꯏꯕꯗꯨ ꯋꯥꯈꯜ ꯇꯥꯔꯦ ꯍꯥꯏꯕꯒꯨꯝ ꯃꯄꯥ ꯑꯁꯣꯟꯕꯗꯨꯒ ꯆꯝꯐꯨꯠꯇꯨ ꯀꯥꯝ ꯀꯥꯝꯗꯨꯅ ꯆꯥꯃꯤꯟꯅꯔꯤ꯫ ꯄꯦꯅꯨꯗꯨ ꯑꯃꯨꯛ ꯆꯪꯂꯛꯇꯨꯅ ꯆꯥꯛ ꯊꯣꯡꯕ ꯍꯧꯏ꯫ ꯃꯄꯥ ꯃꯆꯥꯗꯨꯗꯤ ꯆꯝꯐꯨꯠ ꯆꯥꯁꯤꯟꯈꯤꯕꯅ ꯆꯥꯛ ꯏꯆꯥ ꯆꯥꯅꯤꯡꯗ꯭ꯔꯦ ꯍꯥꯏꯗꯨꯅ ꯃꯆꯦꯇꯣꯟ ꯍꯜꯂꯛꯄ ꯉꯥꯏꯔꯤ ꯃꯈꯣꯏꯁꯤꯡꯗꯨ꯫ ꯄꯦꯅꯨꯁꯨ ꯑꯃꯣꯠ ꯑꯀꯥꯏ ꯌꯦꯡꯗꯨꯅ ꯁꯤꯠꯆꯤꯜꯂꯤ, ꯁꯦꯡꯖꯤꯟꯕꯤꯔꯤ, ꯂꯝ ꯇꯨ ꯅꯥꯄꯤ ꯅꯔꯥꯡꯁꯨ ꯐꯣꯏꯗꯣꯛꯄꯤꯔꯤ꯫ ꯅꯨꯃꯤꯠ ꯌꯨꯡꯂꯛꯄ ꯃꯇꯝ ꯑꯗꯨꯋꯥꯏꯗꯅꯤ ꯃꯆꯦꯇꯣꯟꯗꯨ ꯋꯥ ꯉꯥꯡꯕ ꯐꯥꯎꯕ ꯊꯣꯛꯇꯕ ꯃꯈꯩ ꯃꯁꯥꯗꯣ ꯍꯥꯏ ꯍꯥꯏꯗꯨꯅ ꯍꯜꯂꯛꯏ꯫ "ꯏꯆꯦ, ꯅꯪ ꯂꯥꯛꯂꯤꯕ꯭ꯔꯣ?" "ꯕꯦꯝꯃ, ꯅꯪ ꯍꯜꯂꯛꯂꯕ꯭ꯔꯣ? ꯏꯆꯦ ꯆꯥꯛ ꯊꯤꯕꯤꯔꯛꯑꯒꯦ꯫" ꯍꯣꯏ ꯃꯥꯏ ꯍꯥꯏꯔꯝꯗꯦ, ꯌꯦꯅꯦꯈꯥꯗ ꯃꯐꯤ ꯃꯔꯣꯜ ꯍꯣꯡꯗꯣꯛꯇꯨꯅ ꯊꯨꯅ ꯏꯔꯨꯖꯕ ꯂꯣꯏꯔꯒ ꯏꯃꯨꯡ ꯆꯪꯂꯛꯏ꯫ ꯆꯥꯛꯈꯨꯝꯗ ꯃꯆꯦꯅ ꯆꯥꯛ ꯊꯤꯗꯨꯅ ꯂꯩꯔꯝꯂꯦ, ꯑꯗꯨꯒ ꯍꯟꯅ ꯌꯦꯡꯂꯨꯗ꯭ꯔꯦ, ꯂꯩꯕꯥꯛ ꯃꯈꯥꯗꯨꯗ ꯐꯗ꯭ꯔꯥꯛ ꯇꯥꯗꯨꯅ ꯍꯤꯞꯄꯤ꯫ "ꯀꯩꯗꯧꯔꯒꯦꯅꯦ ꯅꯪꯕꯣ? ꯌꯥꯝ ꯋꯥꯔꯕꯣ?" ꯀꯩꯁꯨ ꯈꯨꯝꯂꯛꯇꯦ꯫ "ꯁꯦ, ꯁꯦ, ꯂꯥꯛꯑꯣ, ꯆꯥꯛ ꯑꯁꯥꯕꯁꯦ ꯈꯔ ꯆꯥꯅꯕ ꯍꯧꯒꯠꯂꯣ꯫ ꯑꯩ ꯊꯣꯏꯕꯤꯁꯨ ꯀꯧꯔꯨꯔꯒꯦ, ꯑꯗꯨꯒꯅꯦ, ꯄꯨꯔꯦꯜꯒꯤ ꯆꯥꯛꯁꯨ ꯄꯤꯔꯝꯃꯒꯦꯀꯣ, ꯆꯥꯕ ꯍꯧꯔꯝꯃꯣ꯫" ꯇꯥꯔꯤꯔꯥ ꯇꯥꯗ꯭ꯔꯤꯔꯥ ꯈꯪꯗꯦ, ꯄꯦꯅꯨꯁꯨ ꯊꯣꯏꯅ ꯈꯜꯂꯨꯗꯦ꯫ ꯄꯦꯅꯨꯅ ꯊꯣꯏꯕꯤ ꯄꯨꯔꯒ ꯍꯜꯂꯛꯄꯗ ꯑꯗꯨꯃꯛ ꯂꯣꯡꯅ ꯍꯤꯞꯇꯨꯅ ꯂꯩꯔꯝꯃꯤ꯫ "ꯕꯦꯝꯃ, ꯅꯪꯕꯨ ꯀꯩꯗꯧꯔꯒꯦ?" ꯑꯁꯤ ꯍꯥꯏꯔꯒ ꯃꯁꯥꯗꯨ ꯄꯥꯏꯕꯗ ꯃꯩ ꯍꯧꯈꯩ ꯁꯥꯗꯨꯅ ꯂꯩꯔꯝꯃꯤ꯫ ꯄꯦꯅꯨ ꯃꯤꯍꯨꯜ ꯁ꯭ꯋꯥꯏ ꯂꯥꯎꯏ꯫ "ꯕꯦꯝꯃ, ꯇꯥꯕ꯭ꯔꯣ? ꯅꯪꯕꯨ ꯀꯩꯅꯣ ꯂꯥꯏꯍꯧ ꯍꯧꯔꯦꯅꯦ ꯇꯧꯔꯤꯁꯤꯕꯣ?" ꯑꯁꯨꯝꯅ ꯊꯣꯏꯕꯤꯒ ꯄꯦꯅꯨꯒꯅ ꯉꯝꯕꯣꯏ ꯉꯝꯗꯕꯣꯏ ꯐꯃꯨꯡꯗ ꯊꯥꯡꯒꯠꯂꯤ, ꯑꯗꯨꯒ ꯀꯣꯏꯆꯦꯟ ꯆꯦꯟꯗꯨꯅ ꯍꯤꯗꯥꯛ ꯊꯤꯔꯒ ꯍꯤꯗꯥꯛ ꯄꯤꯖꯔꯤ꯫ ꯅꯨꯃꯤꯠ ꯅꯦꯝꯊꯔꯛꯄ ꯑꯗꯨꯋꯥꯏꯗ ꯃꯁꯥꯗꯣ ꯈꯤꯇꯪ ꯅꯨꯡꯉꯥꯏꯔꯛꯂꯤ꯫ "ꯅꯪꯕꯨ ꯅꯁꯥꯗꯣ ꯈꯤꯇꯪ ꯌꯥꯡꯉꯤꯉꯩꯗꯨꯗ ꯆꯥꯛ ꯈꯔ ꯆꯥꯍꯧꯒꯦꯔꯣ?" ꯑꯁꯤꯇꯃꯛ ꯍꯥꯏꯔꯝꯃꯤ꯫ ꯇꯁꯦꯡꯅ ꯃꯁꯥꯗꯣ ꯋꯥꯕꯗ ꯃꯑꯣꯡ ꯆꯥꯗ꯭ꯔꯕꯅꯤ꯫ ꯆꯥꯛ ꯈꯔ ꯆꯥꯔꯕ ꯇꯨꯡꯗ ꯃꯁꯥꯗꯣ ꯈꯔ ꯀꯜꯂꯛꯏ꯫ "ꯏꯆꯦ, ꯑꯩ ꯉꯁꯤꯁꯦ ꯁꯤꯔꯨꯕꯗꯒꯤ ꯍꯜꯂꯛꯏ꯫" "ꯅꯪꯕꯨ ꯅꯁꯥ ꯈꯔ ꯅꯨꯡꯉꯥꯏꯔꯕ꯭ꯔꯣ?" "ꯍꯣꯏ, ꯉꯁꯤꯁꯦ ꯏꯆꯦ ꯂꯥꯛꯑꯝꯗ꯭ꯔꯕ ꯏꯆꯥ ꯑꯄꯤꯛꯄꯁꯤꯒ ꯑꯩꯒ ꯑꯗꯨꯝ ꯁꯤꯔꯅꯤ꯫" "ꯍꯣꯏꯁꯦ, ꯌꯥꯔꯦꯁꯦ, ꯋꯥꯗꯣ ꯉꯥꯛꯇ ꯉꯥꯡꯗꯕꯤꯗ ꯄꯣꯊꯥꯈꯣ꯫" ꯄꯦꯅꯨꯒꯤ ꯃꯄꯨꯔꯣꯏꯕꯁꯨ ꯂꯥꯛꯏ ꯄꯦꯅꯨꯕꯨ ꯂꯧꯕ, ꯑꯗꯨꯕꯨ ꯌꯨꯝꯗꯨꯗ ꯑꯣꯏꯔꯝꯂꯤꯕ ꯐꯤꯕꯝꯗꯨꯗ ꯆꯠꯁꯦ ꯍꯥꯏꯕ ꯉꯝꯗ꯭ꯔꯤ꯫ ꯅꯨꯡꯗꯥꯡ ꯆꯥꯛ ꯏꯁꯤꯡ ꯆꯥꯔꯒ ꯄꯦꯅꯨꯒꯤ ꯅꯨꯄꯥꯗꯣ ꯍꯟꯈ꯭ꯔꯦ꯫ ꯄꯦꯅꯨꯗꯨ ꯅꯣꯡꯃ ꯅꯤꯅꯤ ꯂꯩꯊꯣꯛꯍꯧꯈꯤꯒꯦ ꯍꯥꯏꯔꯦ꯫ ꯎꯄꯥꯏ ꯂꯩꯇꯦ, ꯃꯄꯨꯔꯣꯏꯕꯁꯨ ꯌꯥꯕ ꯇꯥꯕꯅꯤ꯫ ꯃꯊꯪꯒꯤ ꯅꯨꯃꯤꯠꯀꯤ ꯑꯌꯨꯛꯇꯅꯤ꯫ ꯃꯈꯣꯏ ꯑꯌꯨꯛꯀꯤ ꯀꯔꯤ ꯀꯔꯤꯅꯣ ꯆꯥꯃꯤꯟꯅꯔꯤ꯫ "ꯕꯦꯝꯃ, ꯅꯪꯅ ꯉꯔꯥꯡ ꯇꯧꯔꯤꯗꯨꯅ ꯀꯔꯤꯅꯣ?" "ꯑꯁ, ꯏꯆꯦ, ꯅꯤꯡꯁꯤꯡꯉꯨꯕꯗ ꯇꯨ ꯆꯨꯡꯉꯤ꯫" "ꯍꯣꯏꯅꯦ, ꯑꯗꯨꯕꯨ ꯀꯝꯗꯧꯕꯅꯣ ꯍꯥꯏꯔꯛꯑꯣ꯫" "ꯁꯨꯝꯗꯧꯕꯅꯤꯁꯦ, ꯅꯍꯥꯟꯗꯣ ꯑꯌꯨꯛꯀꯤ ꯆꯦꯡ ꯆꯔꯥꯗꯤ ꯂꯩꯕ, ꯑꯗꯨ ꯊꯣꯡꯉꯒ ꯃꯄꯥ ꯃꯆꯥ ꯆꯥꯛ ꯄꯤꯖꯊꯣꯛꯑꯝꯃꯒ ꯑꯩꯁꯦ ꯄꯥꯠꯇ ꯍꯩꯀꯛ ꯍꯦꯛꯄ ꯊꯣꯛꯂꯛꯄꯅꯤ꯫ ꯑꯗꯨꯗ ꯏꯟꯗꯣꯟ ꯇꯥꯊꯣꯠꯇꯣ ꯈꯨꯂꯪꯒꯤ ꯃꯤ ꯐꯪꯗꯦꯅ ꯏꯁꯧ ꯂꯥꯡ ꯂꯥꯡꯗꯅ ꯂꯥꯛꯄ ꯑꯩꯒ ꯍꯦꯛ ꯇꯥꯟ ꯆꯥꯟꯅꯅ ꯊꯦꯡꯅꯔꯨꯔꯦ꯫ ꯂꯧ ꯄꯔꯤ ꯑꯃꯗꯣ ꯍꯌꯦꯡ ꯅꯨꯡꯊꯤꯜꯗ ꯄꯨꯟꯅ ꯈꯥꯎꯕ ꯂꯣꯏꯁꯤꯟꯗꯕ ꯌꯥꯗ꯭ꯔꯦ ꯍꯥꯏꯕꯗꯨꯗ ꯁꯦꯜ ꯄꯥꯝꯕꯅꯤꯅ ꯑꯩꯅ ꯈꯥꯎꯔꯒꯦ ꯍꯥꯏꯗꯣꯛꯂꯨꯔꯦ꯫ ꯉꯔꯥꯡꯁꯦ ꯑꯍꯤꯡ 12ꯗꯒꯤ ꯈꯤꯇꯪ ꯂꯩꯊꯔꯛꯄꯗꯨꯗꯒꯤ ꯍꯧꯒꯠꯂꯒ ꯂꯧꯗꯣ ꯈꯥꯎꯕꯅꯤ꯫ ꯎꯆꯤꯟ ꯅꯥꯆꯤꯟꯅꯕꯨꯗꯤ ꯂꯣꯏꯔꯝꯃꯤ꯫" "ꯏꯁ, ꯏꯃꯥ ꯏꯄꯦꯝꯃ, ꯂꯧ ꯄꯔꯤ ꯑꯃꯕꯨ ꯅꯊꯟꯇ ꯈꯥꯎꯕ? ꯏꯕꯦꯝꯃ, ꯗꯤꯍꯦꯒꯤꯁꯨ ꯈꯔ ꯈꯜꯂꯨꯅꯦ꯫ ꯅꯪꯅ ꯏꯃꯨꯡꯁꯦ ꯄꯨꯔꯤꯕꯅꯤꯅꯦꯍꯦ꯫ ꯈꯪꯗꯦꯗ ꯏꯆꯦ, ꯆꯔꯥ ꯃꯁꯤꯡ ꯈꯪꯗꯅ ꯍꯦꯜꯂꯛꯄꯁꯤꯗ ꯀꯔꯤ ꯀꯔꯤꯅꯣ ꯄꯪꯈꯟꯗ ꯈꯜꯂꯤ꯫ ꯍꯣꯏꯁꯦ, ꯈꯔ ꯈꯥꯡꯕ ꯇꯥꯔꯦꯗꯅ꯫ ꯑꯗꯨꯕꯨ ꯀꯔꯤꯅꯣ, ꯆꯔꯥ ꯍꯦꯜꯂꯤ ꯍꯥꯏꯗꯅ ꯃꯤꯕꯨ ꯍꯦꯛꯇ ꯁꯤꯕ ꯌꯥꯕ꯭ꯔꯣ? ꯃꯇꯨꯡꯗ ꯑꯗꯨꯝꯅ ꯇꯧꯒꯅꯨꯀꯣ꯫ ꯉꯔꯥꯡꯗꯣ ꯑꯩ ꯂꯩꯔꯝꯕꯒꯤ ꯐꯕꯅꯤ ꯅꯪ꯫ ꯑꯁꯨꯝꯅ ꯃꯆꯤꯜ ꯃꯅꯥꯎꯗꯨ ꯄꯨꯛꯃꯦꯟ ꯄꯥꯎꯃꯤꯟꯅꯖꯩ꯫ ꯇꯧꯕꯒꯤꯗꯤ ꯃꯤꯑꯣꯏꯕꯅ ꯋꯥꯕꯒꯤ ꯄꯟꯈꯩ ꯌꯧꯔꯛꯂꯗꯤ ꯁꯤꯅꯤ ꯅꯥꯅꯤ ꯈꯪꯉꯛꯇꯦ ꯍꯥꯏꯕꯗꯨꯅꯤ꯫ ꯃꯇꯝ ꯄꯨꯝꯕꯗ ꯆꯔꯥ ꯍꯦꯟꯗꯨꯅ ꯂꯥꯛꯂꯕ ꯃꯥꯗꯤ ꯅꯣꯡꯃꯇꯪ ꯃꯕꯨꯛ ꯄꯦꯟꯅ ꯆꯥꯔꯒ ꯁꯤꯔꯁꯨ ꯌꯥꯔꯦ ꯈꯜꯂꯕꯅꯤ꯫ ꯄꯦꯅꯨꯗꯨ ꯍꯞꯇꯥꯃꯨꯛ ꯃꯅꯥꯎꯅꯨꯄꯤꯒꯤ ꯃꯅꯥꯛꯇ ꯂꯩꯔꯝꯃꯤ꯫ ꯃꯔꯛꯁꯤꯗ ꯄꯨꯔꯦꯜꯁꯨ ꯃꯁꯥ ꯐꯅ ꯀꯜꯂꯤ, ꯏꯪꯈꯣꯜ ꯁꯝꯕꯜ ꯌꯦꯡꯁꯤꯟꯕ ꯉꯝꯂꯦ꯫ ꯑꯩꯅ ꯅꯪꯒꯤ ꯅꯅꯥꯛꯇ ꯂꯥꯛꯂꯤꯕꯁꯤ ꯃꯔꯝ ꯑꯃꯒꯤ ꯂꯥꯛꯂꯤꯅꯤ꯫ ꯑꯗꯨꯕꯨ ꯀꯩ ꯃꯔꯝꯅꯣ ꯏꯆꯦ? ꯇꯝꯐꯥꯗꯣ ꯑꯉꯥꯡ ꯎꯅꯩ ꯍꯥꯏꯕ ꯄꯥꯎ ꯑꯃ ꯇꯥꯏ꯫ ꯃꯁꯥꯗꯣ ꯁꯣꯟꯕꯒꯤ ꯑꯅꯥ ꯂꯥꯏꯌꯦꯡꯁꯪꯗ ꯂꯩꯈ꯭ꯔꯦ ꯍꯥꯏꯅꯩ꯫ ꯏꯕꯥꯅꯤꯕꯨ ꯆꯠꯇ꯭ꯔꯒꯗꯤ ꯐꯖꯒꯗ꯭ꯔꯣ? ꯏꯆꯦ, ꯑꯩꯗꯤ ꯑꯃꯨꯛ ꯍꯟꯅ ꯈꯣꯡꯒꯨꯜ ꯇꯥꯔꯔꯣꯏ ꯏꯄꯥꯝꯗ꯫ ꯑꯩꯁꯨ ꯋꯥꯈꯜꯗꯗꯤ ꯑꯗꯨꯝꯅ ꯆꯞ ꯌꯨꯡꯅ ꯂꯦꯞꯄꯤꯕꯅꯤ꯫ ꯑꯗꯨꯕꯨ ꯏꯄꯥꯝꯗꯣ ꯑꯋꯥ ꯑꯅꯥ ꯇꯥꯔꯦ ꯇꯥꯔꯛꯄꯗ ꯂꯩꯐꯝ ꯈꯪꯗꯦ꯫ ꯃꯈꯣꯏ ꯃꯈꯣꯏꯅ ꯅꯨꯡꯁꯤꯗꯕꯒꯤ ꯋꯥꯅꯤ꯫ ꯏꯅꯝꯁꯤꯗ ꯆꯥꯎꯔꯛꯂꯤꯕ ꯃꯥꯕꯨꯗꯤ ꯅꯨꯡꯁꯤꯅꯤꯍꯦ꯫ ꯏꯆꯦ, ꯁꯤꯗꯅꯦ ꯀꯣꯛ ꯊꯣꯏꯅ ꯊꯥꯗꯔꯒꯨꯝꯁꯤ ꯑꯩꯈꯣꯏ꯫ ꯑꯩꯒꯤ ꯌꯨꯝꯒꯤ ꯐꯤꯕꯝꯁꯤ ꯐꯥꯎꯕ ꯁꯤ ꯌꯧꯅ ꯅꯥꯇꯩ ꯆꯥꯗ꯭ꯔꯤꯉꯩ, ꯋꯥꯠꯇ ꯄꯥꯗꯕ ꯃꯈꯣꯏꯒꯤꯗꯃꯛꯇ ꯑꯃꯨꯛ ꯈꯜꯂꯨꯕꯗꯣ ꯑꯔꯦꯝꯕ ꯑꯣꯏꯔꯅꯤ꯫ ꯃꯈꯣꯏꯗꯤ ꯍꯤꯡꯃꯤꯟꯅꯕꯒꯤ ꯋꯥꯈꯜ ꯂꯩꯕ ꯃꯤ ꯅꯠꯇꯦ꯫ ꯃꯤ ꯃꯥꯟꯕꯒꯤ ꯋꯥꯅꯤ꯫ ꯃꯤꯒꯤ ꯏ ꯆꯨꯞꯄ ꯖꯤꯕ ꯃꯈꯜ ꯑꯃꯅꯤ꯫ ꯃꯤꯅꯨꯡꯁꯤ ꯀꯔꯤꯅꯣ ꯈꯪꯕ ꯅꯠꯇꯦ꯫ ꯄꯣꯛꯃꯤꯟꯅꯕ ꯃꯆꯤꯜ ꯃꯅꯥꯎꯗꯒꯤ ꯐꯥꯎꯕ ꯀꯣꯠꯇꯨꯅ ꯆꯥꯕ ꯉꯝꯕꯅꯤ꯫ ꯃꯥꯕꯨ ꯏꯃꯥ ꯏꯄꯥ ꯂꯩꯇ꯭ꯔꯕꯅꯤ, ꯑꯇꯣꯜ ꯑꯇꯥꯡꯅꯤ ꯈꯪꯗꯨꯅ ꯋꯥꯅ ꯌꯣꯛꯂꯛꯂꯒ꯫ ꯍꯣꯏꯁꯦ, ꯏꯆꯦꯁꯨꯅꯦ, ꯅꯉꯣꯟꯗꯒꯤ ꯇꯥꯗꯅ ꯁꯥꯎꯅꯤꯡꯂꯤꯕꯅꯤ꯫ ꯁꯤ ꯑꯣꯏꯔꯕ ꯃꯥꯜꯂꯦ ꯄꯨꯟꯁꯤ ꯍꯥꯏꯁꯦ, ꯀꯔꯤꯕꯨ ꯍꯥꯏꯔꯨꯅꯤ ꯍꯧꯖꯤꯛꯇꯤ? ꯅꯤꯉꯣꯜ ꯑꯅꯤꯗꯨ ꯇꯁꯦꯡꯅ ꯋꯥꯔꯧꯈ꯭ꯔꯦ꯫ ꯑꯗꯨꯅ ꯑꯃꯨꯛ ꯍꯟꯅ ꯃꯄꯥꯝꯗ ꯈꯣꯡꯒꯨꯜ ꯇꯥꯔꯔꯣꯏ ꯍꯥꯏꯅ ꯋꯥꯔꯦꯞꯅꯈ꯭ꯔꯦ꯫ ꯁꯣꯝꯗꯅ ꯇꯝꯐꯥꯗꯨ ꯃꯁꯥ ꯈꯔ ꯀꯜꯂꯦ ꯍꯥꯏꯗꯨꯅ ꯌꯨꯝꯗ ꯄꯨꯊꯔꯛꯂꯦ꯫ ꯌꯨꯝ ꯃꯤ ꯑꯃꯠꯇ ꯂꯩꯇꯕꯅꯤꯅ ꯃꯦꯝꯆꯥꯅ ꯆꯦꯟꯁꯤꯟꯗꯨꯅ ꯃꯩ ꯑꯣꯛꯄꯤꯔꯤ꯫ ꯂꯣꯏꯔꯒ ꯏꯃꯨꯡꯗ ꯆꯪꯂꯛꯂꯤ꯫ ꯇꯝꯐꯥꯒꯤ ꯃꯃꯥꯗꯨ ꯃꯆꯥꯒꯤ ꯁꯦꯕꯥ ꯇꯧꯕꯅꯤꯗꯤ ꯍꯥꯏ꯫ ꯑꯗꯨꯕꯨ ꯌꯨꯡꯅ ꯇꯥꯕ, ꯐꯩꯅ ꯇꯥꯕ ꯄꯣꯠ ꯑꯃꯠꯇ ꯄꯥꯏꯈꯠꯇꯦ꯫ ꯃꯦꯝꯆꯥꯗ ꯍꯦꯛꯇ ꯃꯇꯥꯏ꯫ ꯃꯦꯝꯆꯥ ꯃꯥꯁꯨ ꯌꯦꯡꯗꯨꯅ ꯂꯩꯊꯣꯛꯄ ꯉꯝꯗꯕꯅꯤ ꯍꯥꯏꯗꯨꯅ ꯀꯨꯏꯅ ꯍꯤꯞꯅꯔꯨꯗ꯭ꯔꯕ ꯐꯃꯨꯡꯗꯨꯗ ꯍꯤꯞꯄꯗꯨ ꯅꯨꯡꯉꯥꯏꯇꯦ ꯍꯥꯏꯗꯨꯅ ꯆꯦꯟꯁꯤꯟꯗꯨꯅ ꯃꯣꯝꯄꯥꯛ ꯐꯤꯗꯛ ꯑꯅꯧꯕ ꯐꯠ ꯁꯤꯜꯂꯤ꯫ ꯂꯣꯏꯔꯒ ꯏꯃꯨꯡꯗꯨ ꯋꯥꯏ ꯃꯔꯣꯜ ꯑꯃ ꯁꯠ ꯇꯩꯊꯣꯛꯏ꯫ "ꯃꯦꯝꯆꯥ, ꯂꯣꯏꯔꯕꯣ ꯅꯪꯕꯣ?" "ꯂꯣꯏꯔꯦ, ꯂꯣꯏꯔꯦ ꯏꯅꯦ, ꯀꯩ ꯍꯥꯏꯒꯦ?" "ꯅꯪ ꯂꯣꯏꯔꯗꯤ ꯅꯅꯥꯎꯒꯤ ꯆꯥꯛ ꯆꯥꯛꯈꯣꯝ ꯑꯝꯇ ꯊꯥꯡꯒꯠꯄꯤꯒꯦꯔꯥ? ꯏꯅꯦꯁꯦ ꯁꯌꯦꯡ ꯄꯥꯝꯕꯣꯝꯁꯦ ꯅꯥꯕꯅ꯫" "ꯍꯣꯏ, ꯍꯣꯏ, ꯌꯥꯅꯤꯌꯦ ꯏꯅꯦ꯫" ꯃꯦꯝꯆꯥꯗꯨ ꯊꯣꯏꯅ ꯈꯟꯖꯤꯜꯂꯨꯕ ꯇꯧꯗꯦ, ꯇꯧꯔꯝꯂꯤꯕ ꯊꯕꯛꯇꯨ ꯁꯠ ꯁꯠ ꯂꯣꯏꯁꯤꯜꯂꯒ ꯆꯪꯉꯛꯏ꯫ "ꯏꯅꯦ, ꯆꯥꯛꯁꯤ ꯌꯥꯝꯗꯕꯅꯤꯅ ꯇꯝꯐꯥꯒꯤ ꯃꯩꯐꯨꯁꯤꯗ ꯑꯗꯨꯝ ꯊꯣꯡꯉꯁꯤꯔꯣ?" "ꯍꯣꯏ, ꯍꯣꯏ, ꯅꯪꯅ ꯐꯒꯗꯕꯗꯨ ꯌꯦꯡꯉꯒ ꯇꯧꯔꯣ꯫" ꯆꯐꯨ ꯃꯍꯤꯗꯨ ꯊꯥꯡꯒꯠꯂꯝꯃꯤ, ꯂꯣꯏꯔꯒ ꯊꯣꯡꯒꯗꯧꯕ ꯍꯤꯟꯖꯥꯡꯗꯨ ꯑꯃꯨꯛ ꯁꯦꯝꯗꯣꯛꯏ꯫ ꯂꯣꯏꯔꯝꯗꯥꯏꯗꯨꯗ ꯆꯐꯨ ꯃꯍꯤꯗꯨ ꯁꯧꯕ꯭ꯔꯥ ꯌꯦꯡꯉꯤ꯫ "ꯏꯅꯦ, ꯆꯦꯡꯗꯨꯕꯨ?" "ꯑꯣ, ꯆꯦꯡ ꯁꯨꯕ ꯌꯥꯔꯕ꯭ꯔꯥ ꯃꯦꯝꯆꯥ?" "ꯍꯣꯏ ꯏꯅꯦ꯫ ꯁꯦ, ꯁꯦ, ꯁꯤꯗ ꯂꯩꯔꯦ꯫" "ꯑꯦ, ꯁꯤꯗꯤ ꯌꯥꯝꯗ꯭ꯔꯣ ꯏꯅꯦ? ꯇꯝꯐꯥꯕꯨ ꯁꯤꯈꯩ ꯆꯥꯕ꯭ꯔꯣ?" "ꯑꯣ, ꯑꯩꯒꯤꯁꯨ ꯌꯥꯎꯍꯧꯔꯒꯦ ꯇꯧꯕꯅꯤ꯫ ꯍꯣꯔꯦꯟ ꯈꯔ ꯇꯞꯅ ꯏꯅꯦꯗꯤ ꯇꯣꯝꯕꯒ ꯊꯣꯡꯃꯤꯟꯅꯕ ꯌꯥꯕꯗꯨꯕꯣ?" "ꯑꯩꯗꯤ ꯏꯆꯥꯒꯤ ꯁꯦꯕꯥ ꯇꯧꯕ ꯂꯥꯛꯄꯅꯤꯗꯣ ꯃꯦꯝꯆꯥ, ꯑꯇꯣꯞꯄꯒꯤ ꯁꯦꯕꯥ ꯀꯥꯇꯤ ꯏꯅꯦꯗꯤ ꯇꯧꯕ ꯉꯝꯃꯣꯏ꯫" ꯃꯦꯝꯆꯥ ꯃꯕꯨꯛꯇ ꯈꯜꯂꯤ, "ꯃꯣꯏꯒꯤ ꯁꯦꯕꯥꯅ ꯑꯩꯅ ꯇꯧꯔꯒ ꯏꯆꯥꯒꯤ ꯁꯦꯕꯥ ꯇꯧꯕ ꯂꯥꯛꯄꯅꯤ ꯀꯥꯏꯅ꯫" ꯆꯥꯛꯇꯨ ꯂꯣꯏꯔꯕ ꯇꯨꯡꯗ ꯃꯃꯥ ꯃꯆꯥ ꯆꯥꯊꯣꯛꯃꯤꯟꯅꯔꯦ꯫ ꯃꯦꯝꯆꯥꯁꯨ ꯆꯥꯛ ꯂꯣꯏꯔꯝꯕꯒ ꯃꯌꯨꯝꯗ ꯆꯠꯈ꯭ꯔꯕꯅꯤꯅ ꯀꯧꯔꯒ ꯀꯣꯜ ꯂꯨꯈꯥꯛꯇꯨ ꯐꯦꯡꯍꯜꯂꯨꯕꯗꯤ ꯌꯥꯕ ꯅꯠꯇꯕꯅꯤꯅ ꯀꯥꯆꯤꯟꯗꯨꯗ ꯂꯨꯈꯥꯛꯇꯨ ꯄꯩꯗꯨꯅ ꯍꯦꯛꯇ ꯊꯝꯃꯤ꯫ ꯅꯨꯃꯤꯗꯥꯡꯒꯤ ꯃꯇꯝꯅꯤ꯫ ꯇꯣꯝꯕꯗꯨ ꯃꯊꯟꯇ ꯆꯥꯛ ꯊꯣꯡꯉꯒ ꯆꯥꯖꯔꯤ꯫ ꯂꯣꯏꯔꯛꯄꯗ ꯃꯅꯦꯝꯒ ꯃꯥꯒꯤ ꯅꯨꯄꯤꯒꯅ ꯆꯥꯕꯒꯤ ꯂꯨꯈꯥꯛꯇꯨ ꯄꯨꯟꯅ ꯊꯥꯡꯗꯣꯛꯇꯨꯅ ꯐꯦꯡꯉꯤ꯫ ꯃꯊꯪꯒꯤ ꯅꯨꯃꯤꯠꯀꯤ ꯑꯌꯨꯛꯇꯅꯤ꯫ ꯈꯨꯜꯒꯤ ꯂꯨꯆꯤꯡꯕ ꯃꯈꯣꯏ ꯑꯍꯨꯝꯗꯨ ꯇꯣꯝꯕꯒꯤ ꯌꯨꯝꯗ ꯂꯥꯛꯏ꯫ ꯃꯥꯡꯒꯣꯜꯗ ꯇꯝꯐꯥꯗꯨ ꯃꯆꯥ ꯄꯝꯃꯒ ꯅꯨꯡꯁꯥ ꯌꯥꯏꯗꯨꯅ ꯂꯩꯔꯝꯃꯤ꯫ "ꯏꯕꯦꯝꯃ, ꯇꯣꯝꯕ ꯂꯩꯕ꯭ꯔꯣ?" "ꯂꯩꯌꯦ꯫" "ꯑꯃꯨꯛꯇ ꯀꯧꯊꯣꯔꯛꯎ꯫" ꯇꯝꯐꯥ ꯃꯆꯥꯗꯨ ꯄꯝꯗꯨꯅ ꯏꯃꯨꯡ ꯆꯪꯈꯤ꯫ ꯉꯥꯏꯍꯥꯛ ꯂꯩꯔꯒ ꯇꯣꯝꯕꯒ ꯊꯣꯛꯃꯤꯟꯅꯔꯛꯏ, ꯑꯉꯥꯡꯗꯤ ꯌꯥꯎꯔꯛꯇ꯭ꯔꯤ꯫ "ꯃꯌꯥꯝ ꯂꯥꯛꯄꯤꯔꯤ, ꯀꯔꯤ ꯂꯩꯔꯦ?" "ꯇꯣꯝꯕ, ꯑꯩꯈꯣꯏꯅ ꯂꯥꯛꯏꯁꯤ ꯋꯥꯔꯤ ꯑꯝꯇ ꯁꯥꯟꯅꯒꯦ ꯍꯥꯏꯗꯨꯅ ꯂꯥꯛꯄꯅꯤ꯫ ꯐꯤꯗꯥ ꯑꯃꯗꯤ ꯊꯥꯎꯗꯅ꯫" "ꯏꯍꯦ, ꯀꯥꯈꯠꯄꯤꯔꯛꯎ, ꯁꯣꯝꯗ ꯐꯝꯕꯤꯌꯨ꯫" ꯑꯍꯜꯁꯤꯡꯗꯣ ꯑꯃꯅ ꯑꯃꯗ ꯌꯦꯡꯅꯩ, ꯑꯗꯨꯒ ꯋꯥ ꯇꯞꯅ ꯍꯧꯗꯣꯔꯛꯏ꯫ "ꯇꯣꯝꯕ, ꯊꯥꯏꯅ ꯏꯄꯥ ꯏꯄꯨ ꯍꯥꯛꯇꯛꯇꯒꯤ ꯆꯠꯅꯗꯨꯅ ꯂꯥꯛꯂꯕꯅꯤ ꯂꯩꯀꯥꯏꯁꯤꯒꯤ ꯁꯦꯟꯈꯥꯏ ꯇꯨꯝꯈꯥꯏꯁꯤꯡ ꯑꯁꯤ꯫ ꯁꯝꯅ ꯍꯥꯏꯔꯕꯗ, ꯑꯁꯤꯕ ꯏꯃꯨꯡꯗ ꯆꯦꯡ ꯈꯔ ꯈꯔ ꯇꯝꯕ, ꯃꯇꯝ ꯃꯇꯝꯒꯤ ꯂꯝꯕꯤ ꯊꯣꯡ ꯁꯦꯝꯕꯒꯤ ꯁꯦꯜ, ꯂꯩꯀꯥꯏꯁꯤꯗ ꯒꯣꯇꯅꯥ ꯑꯃ ꯊꯣꯛꯂꯛꯄꯗ ꯃꯇꯦꯡ ꯇꯧꯅꯕ ꯁꯦꯜ ꯍꯥꯏꯗꯨꯅ ꯑꯍꯜꯁꯤꯡꯅ ꯃꯆꯥꯡ ꯈꯥꯏꯅ ꯊꯝꯕꯤꯔꯝꯃꯤꯗꯣ꯫ ꯍꯣꯏ ꯈꯨꯔꯥ, ꯑꯗꯨꯕꯨ ꯅꯍꯥ ꯑꯣꯏꯔꯤꯕ ꯅꯈꯣꯏꯅ ꯍꯦꯛ ꯍꯦꯛ ꯀꯥꯎꯊꯣꯛꯄꯒꯨꯝ꯫ ꯀꯌꯥꯝ ꯀꯨꯏꯔꯦ ꯅꯈꯣꯏꯅ ꯁꯦꯟꯈꯥꯏ ꯊꯨꯝꯈꯥꯏ ꯄꯤꯔꯛꯇ꯭ꯔꯤꯁꯦ? ꯈꯨꯔꯥ, ꯑꯩꯅꯒ ꯌꯨꯝꯗ ꯂꯩꯇꯕꯁꯤꯗ ꯑꯉꯥꯡꯁꯤꯡꯁꯤꯅ꯫" "ꯑꯗꯨꯝꯅ ꯍꯥꯏꯒꯅꯨ꯫ ꯇꯥꯏꯕꯪ ꯄꯥꯟꯕ ꯈꯥꯏꯅ ꯌꯨꯝ ꯄꯥꯟꯅꯔꯤꯁꯦ ꯅꯈꯣꯏ ꯈꯛꯇ ꯅꯠꯇꯦꯀꯣ꯫ ꯆꯍꯤ 2-3 ꯂꯪꯐꯩꯗ ꯂꯩꯈꯤꯕ ꯀꯌꯥ ꯑꯃ ꯂꯩꯀꯥꯏꯁꯤꯗ ꯂꯩꯔꯤꯕꯅꯤ꯫ ꯅꯣꯡꯃꯇ ꯁꯣꯏꯔꯛꯇꯦꯅꯦꯍꯦ꯫" ꯑꯍꯜ ꯑꯃꯅ ꯑꯃꯨꯛ ꯍꯥꯏꯔꯛꯏ, "ꯌꯦꯡꯉꯣꯏ ꯇꯣꯝꯕ, ꯑꯍꯜ ꯂꯃꯟ ꯊꯛ ꯈꯥ ꯍꯥꯏꯕꯁꯤꯁꯨ ꯇꯧꯗꯕ ꯌꯥꯗꯕ ꯊꯕꯛꯅꯤ꯫ ꯇꯔꯥꯏ ꯇꯔꯥꯏ ꯂꯧꯒꯅꯨ ꯑꯉꯥꯡꯁꯥ꯫ ꯑꯗꯨꯒ ꯃꯌꯥꯝ ꯌꯥꯅꯗꯨꯅ ꯂꯦꯞꯈꯤꯕ ꯐꯤꯔꯦꯞ ꯍꯥꯏꯕꯁꯤ ꯃꯇꯝ ꯄꯨꯝꯕꯗ ꯀꯥꯎꯗꯕ ꯐꯩꯀꯣ꯫" ꯇꯝꯐꯥ ꯀꯔꯤ ꯈꯜꯂꯨꯔꯕꯅꯣ ꯈꯪꯗꯦ, ꯑꯍꯜꯁꯤꯡꯅ ꯉꯥꯡꯉꯤꯗꯨ ꯃꯈꯣꯏꯒꯤ ꯑꯁꯣꯏꯕ ꯈꯔ ꯂꯩꯕꯒꯤꯅꯤ ꯍꯥꯏꯅꯗꯤ ꯈꯟꯗ꯭ꯔꯦ, ꯍꯦꯛꯇ ꯂꯋꯥꯏꯗꯒꯤ ꯂꯥꯛꯏ꯫ "ꯀꯔꯤꯅꯣ ꯈꯨꯔꯥ? ꯈꯨꯔꯥ ꯈꯣꯏꯅ ꯍꯥꯏꯕꯤꯔꯤꯁꯤꯕꯨ ꯀꯩꯅꯣꯕ? ꯃꯈꯣꯏ ꯇꯥꯅ ꯂꯪꯐꯩꯗ ꯂꯩꯈ꯭ꯔꯦ, ꯑꯩꯅ ꯌꯨꯝꯁꯤꯗ ꯂꯩꯍꯧꯔꯦ꯫ ꯌꯨꯝꯂꯣꯟ ꯀꯩꯔꯣꯟꯅꯕꯒꯤ ꯏꯆꯦ ꯏꯅꯦꯝꯁꯤꯡꯅꯁꯨ ꯀꯔꯤꯁꯨ ꯍꯥꯏꯕꯤꯔꯛꯄ ꯅꯠꯇꯦ꯫ ꯑꯉꯥꯡꯅꯤ ꯈꯪꯗ꯭ꯔꯗꯨꯅ ꯇꯧꯔꯤ ꯃꯥꯜꯂꯦꯗꯤ ꯍꯥꯏꯗꯦ, ꯋꯥꯀꯥꯏ ꯉꯥꯡꯕꯤꯔꯤꯗꯨꯕꯨ ꯀꯔꯤꯅꯣ?" "ꯑꯦ, ꯇꯣꯝꯕ, ꯅꯪ ꯈꯨꯔꯥꯈꯣꯏꯗꯤ ꯅꯨꯄꯤ ꯑꯉꯥꯡꯅ ꯄꯦꯠꯄ ꯄꯦꯠꯄ ꯀꯌꯥ ꯍꯩꯅꯗꯦꯀꯣ꯫" ꯇꯣꯝꯕꯗꯨ ꯑꯆꯣꯞ ꯑꯔꯦꯡ ꯈꯪꯕꯒ ꯅꯠꯇꯦ, ꯃꯥꯒꯤ ꯅꯨꯄꯤꯅ ꯇꯧꯔꯤꯗꯨ ꯐꯥꯖꯤꯟꯒꯦ ꯈꯟꯗꯦ, ꯃꯥꯁꯨ ꯈꯨꯝꯂꯛꯏ꯫ "ꯈꯨꯔꯥ, ꯋꯥꯔꯧꯕꯤꯅꯨ, ꯅꯃꯧꯁꯦ ꯋꯥꯔꯧꯗꯅ ꯇꯧꯖꯔꯤꯅꯤ꯫ ꯍꯥꯏꯁꯨ ꯍꯥꯏꯕꯅꯤ, ꯈꯨꯔꯥꯈꯣꯏꯁꯨ ꯌꯦꯡꯕꯤꯌꯨꯅꯦ ꯑꯃꯨꯛꯇ, ꯑꯩꯒꯤ ꯅꯨꯄꯤꯅ ꯃꯁꯥꯒ ꯋꯥꯏ ꯁꯪꯗꯕꯁꯤꯗ꯫ ꯐꯔꯦꯅꯦ, ꯃꯌꯥꯝꯒꯤ ꯁꯦꯟꯈꯥꯏꯗꯨ ꯀꯌꯥ ꯇꯥꯔꯒꯦ? ꯄꯨꯟꯅ ꯍꯣꯠꯂꯒ ꯄꯤꯕꯤꯔꯛꯎ, ꯑꯩ ꯍꯧꯖꯤꯛ ꯍꯦꯛꯇ ꯊꯤꯒꯦ꯫" "ꯏꯁ, ꯇꯣꯝꯕ, ꯅꯪꯒꯤ ꯋꯥꯇꯥꯁꯤꯗꯤ꯫ ꯑꯗꯨꯍꯥꯛꯅ 5-10ꯗ ꯀꯨꯞꯀꯗꯕ ꯇꯣꯝꯕ ꯅꯠꯇꯦ ꯍꯥꯏꯖꯔꯤꯕ꯫" "ꯍꯥꯏ ꯇꯣꯝꯕ!" ꯉꯁꯥꯏꯗꯒꯤ ꯋꯥ ꯁꯨꯡꯉꯥꯡ ꯉꯥꯡꯗꯕ ꯑꯍꯜ ꯑꯃꯅ ꯇꯞꯅ ꯍꯥꯏꯔꯛꯏ꯫ "ꯇꯣꯝꯕ, ꯑꯩ ꯋꯥ ꯍꯥꯏꯒꯦ꯫ ꯉꯁꯤ ꯑꯩꯈꯣꯏꯅ ꯁꯤꯗ ꯂꯥꯛꯂꯤꯁꯦ ꯅꯪꯅ ꯄꯤꯔꯛꯈꯤꯗꯕ ꯁꯦꯟꯗꯣꯏ ꯁꯦꯂꯦꯞ ꯂꯧꯈꯠꯀꯦ ꯍꯥꯏꯗꯨꯅ ꯂꯥꯛꯄ ꯅꯠꯇꯦ꯫ ꯃꯇꯨꯡ ꯇꯧꯗꯅꯕ ꯋꯥꯈꯜ ꯇꯥꯍꯟꯒꯦ ꯍꯥꯏꯗꯨꯅ ꯂꯥꯛꯄꯅꯤꯀꯣ꯫" ꯑꯗꯣ ꯈꯨꯔꯥ, ꯉꯥꯏꯈꯣ, ꯑꯩ ꯋꯥ ꯍꯥꯏꯕ ꯂꯣꯏꯗ꯭ꯔꯤ꯫ ꯑꯍꯜ ꯂꯃꯟꯅ ꯋꯥ ꯉꯥꯡꯂꯤꯉꯩ ꯊꯛ ꯈꯥ ꯈꯪꯗꯕ, ꯊꯛꯁꯤ ꯈꯥꯁꯤ ꯌꯥꯎꯗꯕꯗꯣ, ꯑꯇꯩꯗ ꯌꯥꯔꯁꯨ ꯑꯩꯉꯣꯟꯗꯗꯤ ꯌꯥꯔꯣꯏ, ꯈꯪꯉꯕ꯭ꯔꯥ? ꯅꯪ ꯑꯃꯗꯤ ꯅꯪꯒꯤ ꯏꯃꯨꯡꯅ ꯁꯦꯜ ꯄꯤꯔꯛꯇ꯭ꯔꯁꯨ ꯑꯀꯥꯏꯕ ꯂꯩꯇꯦꯅꯦ꯫ ꯑꯗꯨꯕꯨ ꯂꯩꯀꯥꯏꯁꯤꯗ ꯍꯤꯡꯃꯤꯟꯅꯔꯕꯅꯤꯅ ꯑꯃꯅ ꯑꯃꯒꯤ ꯃꯇꯦꯡ ꯇꯧꯔꯒ ꯍꯤꯡꯕ ꯍꯥꯏꯕꯁꯤ ꯁꯃꯥꯖꯀꯤ ꯆꯠꯅꯕꯤꯅꯦ ꯍꯥꯏꯕꯁꯦ ꯀꯥꯎꯗꯕ ꯐꯩ꯫ ꯑꯗꯨꯛ ꯊꯤꯅ ꯅꯈꯣꯏꯒꯤ ꯋꯥꯈꯜꯗ ꯇꯣꯈꯥꯏ ꯇꯥꯅꯤꯡꯉꯝꯒꯅꯤ ꯍꯥꯏꯕꯗꯤ ꯑꯩꯈꯣꯏꯅ ꯈꯜꯂꯨꯗꯦ꯫ ꯐꯔꯦ, ꯅꯈꯣꯏꯅ ꯂꯩꯀꯥꯏꯁꯤꯒꯤ ꯁꯤꯒꯨꯝꯕ ꯊꯕꯛ ꯊꯧꯔꯝꯗ ꯌꯥꯎꯕ ꯉꯝꯃꯣꯏꯗꯕ ꯑꯣꯏꯔꯕꯗꯤ ꯅꯈꯣꯏꯒꯤ ꯃꯤꯡꯁꯦ ꯀꯛꯑꯒꯦ꯫" ꯑꯁꯤ ꯍꯥꯏꯔꯝꯂꯒ ꯑꯍꯜꯁꯤꯡꯗꯨ ꯐꯨꯛ ꯐꯨꯛ ꯍꯧꯒꯠꯇꯨꯅ ꯆꯠꯈꯤ꯫ ꯇꯝꯐꯥꯅ ꯆꯠꯈꯤꯕ ꯑꯍꯜꯁꯤꯡꯗꯨ ꯇꯥꯅꯕ ꯍꯥꯏꯔꯛꯏ, "ꯃꯤꯕꯨ ꯀꯩꯅꯣ, ꯂꯨꯄꯥ 10 10ꯗ ꯂꯩꯒꯦ ꯀꯩꯅꯣ? ꯑꯩꯈꯣꯏꯒꯤ ꯊꯧꯔꯝ ꯑꯃ ꯊꯣꯛꯄꯗ ꯂꯨꯄꯥ 10 10ꯗ ꯂꯩꯔꯒ ꯁꯤꯖꯤꯟꯅꯒꯦ?" "ꯌꯥꯔꯦꯍꯦ ꯅꯨꯄꯤ, ꯅꯪꯅ ꯃꯔꯣꯜ ꯑꯃ꯫" ꯂꯩꯀꯥꯏꯒꯤ ꯁꯤꯡꯖꯨ ꯄꯣꯠꯐꯝꯗꯅꯤ꯫ "ꯂꯩꯍꯥꯎ ꯏꯕꯦꯝꯃ, ꯅꯈꯣꯏ ꯅꯀꯨꯈꯣꯏ ꯉꯁꯥꯏ ꯆꯠꯂꯨꯕꯗꯨꯕꯨ ꯀꯔꯤ ꯍꯥꯏꯅꯔꯛꯑꯦ ꯍꯥꯏꯒꯦ?" "ꯈꯪꯗꯦꯗ ꯏꯆꯦ, ꯏꯀꯨꯗꯣ ꯁꯥꯎꯕꯅ ꯃꯅꯥ ꯄꯥꯏꯕ ꯌꯥꯗꯦ꯫" "ꯃꯗꯨꯒꯤ ꯃꯇꯩ ꯃꯅꯥꯎꯗꯣ ꯃꯉꯛꯇꯤ ꯐꯖꯅ ꯍꯥꯏꯒꯠꯂꯦꯍꯦ ꯏꯕꯦꯝꯃ꯫ ꯑꯩꯅ ꯉꯝꯃꯤ ꯍꯥꯏꯅ ꯂꯩꯔꯤꯗꯣ, ꯑꯩꯕꯨ ꯉꯝꯕ ꯑꯃ ꯂꯥꯛꯀꯅꯤ ꯍꯥꯏꯕ ꯑꯃꯁꯨ ꯂꯩꯕꯅꯤ, ꯃꯣꯏꯅ ꯈꯪꯗ꯭ꯔ ꯃꯥꯜꯂꯦ꯫ ꯈꯪꯗꯦꯅꯦ, ꯃꯈꯣꯏꯁꯤꯕꯨ ꯀꯝꯗꯧꯕꯅꯣ? ꯑꯀꯤ ꯑꯈꯪꯒ ꯑꯃꯠꯇ ꯂꯩꯇꯕ ꯖꯥꯠꯂꯣ? ꯏꯅꯦ, ꯕꯣꯔꯥꯗꯣ ꯂꯩꯕꯤꯔꯕ꯭ꯔꯣ? ꯁꯣꯝꯗ ꯄꯤꯕꯤꯔꯛꯎ꯫ ꯍꯣꯏ, ꯍꯣꯏ꯫ ꯑꯗꯨꯅꯤ, ꯃꯣꯏꯁꯦ ꯑꯍꯜꯁꯤꯡꯅꯗꯤ ꯐꯅ ꯉꯥꯡꯅꯗꯦ꯫ ꯂꯝꯖꯥ ꯁꯔꯥꯗ ꯂꯝꯖꯥ ꯁꯔꯥ ꯁꯦꯡꯉꯤ ꯀꯥꯏꯅ ꯍꯥꯏꯅꯔꯤꯕꯅꯤ꯫ ꯍꯥꯏꯗ꯭ꯔꯗꯤ ꯀꯩꯅꯣ, ꯃꯈꯣꯏꯅ ꯇꯧꯔꯛꯄ ꯃꯑꯣꯡꯒꯤ ꯃꯇꯨꯡ ꯏꯟꯅ ꯍꯥꯏꯕ ꯇꯥꯕꯅꯤ꯫ ꯑꯁꯨꯝꯅ ꯃꯈꯣꯏ ꯈꯨꯜ ꯂꯩꯀꯥꯏꯗꯨ ꯑꯃ ꯇꯤꯟꯅꯩ ꯋꯥꯔꯤ ꯇꯧꯏ, ꯑꯅꯤ ꯇꯤꯟꯅꯩ ꯋꯥꯔꯤ ꯇꯧꯏ꯫ ꯇꯣꯝꯕ ꯇꯝꯐꯥꯗꯤ ꯏꯀꯥꯏꯕꯒ ꯈꯪꯕ ꯅꯠꯇꯦ ꯃꯔꯛꯁꯤꯗ꯫ ꯊꯥ ꯑꯃꯃꯨꯛꯀꯤ ꯃꯇꯨꯡꯗꯅꯤ ꯇꯝꯐꯥꯁꯨ ꯃꯁꯥ ꯀꯜꯂꯦ, ꯃꯃꯥꯁꯨ ꯍꯌꯦꯡꯗꯤ ꯍꯜꯂꯒꯦ ꯍꯥꯏꯅꯔꯦ꯫ ꯃꯈꯣꯏꯇꯥ, ꯍꯣꯔꯦꯟꯗꯤ ꯂꯩꯀꯥꯏꯁꯤꯗꯒꯤ ꯉꯥꯅꯨ ꯈꯔ ꯆꯥꯎꯕ ꯑꯝꯇ ꯊꯤꯕꯤꯌꯣ꯫ ꯅꯪꯕꯨ ꯆꯥꯕ ꯌꯥꯒꯗ꯭ꯔꯣ? ꯑꯩꯒꯤ ꯅꯠꯇꯦꯗ, ꯏꯃꯥꯒꯤꯅꯤ꯫ ꯍꯌꯦꯡ ꯆꯠꯂꯅꯤ ꯍꯥꯏꯌꯦ ꯏꯃꯥꯁꯤ꯫ ꯅꯍꯥꯟꯗꯒꯤꯁꯨ ꯋꯥꯖꯔꯛꯏ꯫ ꯃꯕꯨꯛ ꯄꯦꯟꯅ ꯍꯤꯟꯖꯥꯡ ꯑꯍꯥꯎꯕꯗꯨꯃꯇꯪ ꯄꯤꯖꯅꯤꯡꯕ ꯑꯩꯅ꯫ ꯍꯣꯏ, ꯍꯣꯏ, ꯑꯩ ꯊꯤꯔꯨꯔꯒꯦ꯫ ꯑꯁꯨꯝꯅ ꯂꯩꯀꯥꯏꯒꯤ ꯌꯨꯝꯊꯣꯡ ꯈꯨꯗꯤꯡ ꯆꯪ ꯆꯪꯗꯨꯅ ꯃꯅꯦꯝꯒꯤ ꯉꯥꯅꯨ ꯑꯆꯧꯕ ꯊꯤꯔꯤ꯫ ꯑꯌꯦꯡꯕ ꯑꯎꯕ ꯃꯤꯅ ꯅꯣꯛꯅꯤꯡꯕ ꯍꯥꯏꯕꯗꯨꯅꯤ꯫ ꯎꯆꯤꯟ ꯅꯥꯆꯤꯟꯅ ꯐꯪꯂꯦ ꯅꯨꯡꯁꯥ ꯅꯦꯝꯊꯔꯛꯄꯒꯤ ꯃꯇꯝ ꯑꯗ꯭ꯋꯥꯏꯗꯨꯗ꯫ ꯃꯟꯇꯤꯛꯅꯕ ꯇꯧꯗꯦ, ꯄꯤꯌꯨ ꯍꯥꯏꯕ ꯁꯦꯜ ꯄꯤꯔꯝꯗꯨꯅ ꯌꯨꯝꯗ ꯄꯨꯗꯨꯅ ꯂꯥꯛꯏ꯫ ꯑꯁ, ꯇꯣꯝꯕ, ꯑꯣꯟꯊꯣꯛꯅ ꯆꯥꯎꯈ꯭ꯔꯦꯗ ꯁꯤꯗꯤ꯫ ꯍꯣꯏ ꯏꯃꯥ, ꯇꯝꯐꯥꯅ ꯏꯃꯥꯗꯤ ꯉꯥꯅꯨ ꯆꯥꯅꯤꯡꯉꯦ ꯍꯥꯏꯕꯗꯨꯗ꯫ ꯐꯔꯦ ꯐꯔꯦ, ꯃꯅꯤꯡꯗ ꯄꯨꯁꯤꯜꯂꯨꯔꯣ, ꯁꯦꯝꯕ ꯍꯧꯅꯕ ꯇꯧꯔꯣ꯫ ꯊꯦꯡꯈꯤꯅꯤ, ꯏꯃꯥ ꯃꯔꯣꯏ ꯃꯄꯥꯡ ꯁꯦꯝꯃꯨꯈꯤꯒꯦꯀꯣ꯫ ꯍꯣꯏ ꯏꯃꯥ꯫ ꯑꯁꯨꯝꯅ ꯉꯟꯅ ꯁꯦꯝ ꯁꯥꯔꯕꯅꯤꯅ ꯊꯣꯡꯕ ꯊꯥꯛꯄꯁꯨ ꯉꯟꯅ ꯂꯣꯏꯔꯦ꯫ ꯅꯨꯃꯤꯠ ꯇꯥꯔꯨꯝ ꯇꯥꯔꯨꯝ ꯇꯧꯔꯛꯄꯗꯨꯗ ꯍꯤꯟꯖꯥꯡ ꯂꯣꯏꯔꯦ꯫ ꯃꯗꯨꯗꯒꯤ ꯇꯣꯝꯕꯒꯤ ꯇꯦꯡꯀꯣꯠ ꯃꯆꯥ ꯑꯃ ꯈꯥꯏꯗꯣꯛꯑꯒ ꯊꯝꯈ꯭ꯔꯦ꯫ ꯑꯗꯨꯗꯒꯤ ꯍꯦꯛꯇ ꯆꯥꯕ ꯍꯧꯏ꯫ ꯉꯥꯅꯨ ꯊꯣꯡꯕ ꯃꯇꯨꯝꯗꯨ ꯈꯟ ꯈꯟꯗꯨꯅ ꯍꯦꯛꯇ ꯆꯥꯊꯣꯛꯏ꯫ ꯃꯃꯥꯒꯤ ꯃꯇꯧꯗꯨꯗ ꯇꯣꯝꯕꯗꯤ ꯑꯉꯛꯄ ꯑꯃ ꯐꯥꯎꯔꯦ꯫ ꯇꯝꯐꯥꯅ ꯃꯃꯥꯅ ꯆꯥꯔꯤꯗꯨ ꯌꯦꯡꯂꯒ ꯅꯣꯛꯆꯩ꯫ ꯃꯕꯨꯛ ꯊꯜꯂꯛꯄ ꯑꯗ꯭ꯋꯥꯏꯗꯅꯤ ꯋꯥꯔꯤ ꯍꯧꯔꯛꯏ꯫ ꯇꯣꯝꯕ, ꯅꯪꯕꯨ ꯌꯦꯡꯉꯨꯅꯦꯍꯦ꯫ ꯏꯃꯥꯅꯅꯦ, ꯅꯈꯣꯏ ꯅꯆꯤꯜ ꯅꯅꯥꯎ ꯅꯨꯡꯁꯤꯅꯗꯅꯕ ꯄꯪꯍꯥꯏꯗ ꯍꯥꯏꯖꯤꯟꯕꯗꯤ ꯅꯠꯇꯦ꯫ ꯑꯁꯨꯛ ꯀꯨꯏꯅ ꯏꯆꯥꯁꯤꯅ ꯅꯥꯗꯨꯅ ꯂꯩꯕꯕꯨ ꯅꯣꯡꯃꯇ ꯃꯔꯣꯏ ꯃꯀꯥ ꯑꯃ ꯄꯨꯔꯒ ꯂꯥꯛꯇꯦꯕ ꯅꯈꯣꯏꯒꯤ ꯅꯤꯉꯣꯜ ꯑꯅꯤꯗꯨꯁꯨ꯫ ꯍꯣꯏ ꯏꯃꯥ, ꯑꯩꯁꯨ ꯈꯜꯂꯝꯃꯤꯅꯤ꯫ ꯃꯈꯣꯏ ꯇꯥꯅꯗꯤ ꯃꯆꯦꯅꯤ ꯍꯥꯏꯗꯨꯅ ꯌꯥꯝ ꯅꯨꯡꯁꯤꯖꯕꯅꯤ꯫ ꯑꯗꯨꯒꯅꯦ, ꯃꯈꯣꯏ ꯃꯈꯣꯏꯅ ꯇꯧꯊꯣꯔꯛꯏꯁꯤꯒ ꯑꯣꯟꯊꯣꯛꯅ ꯈꯦꯠꯅꯈ꯭ꯔꯕ꯫ ꯍꯥꯏ, ꯏꯃꯥꯅ ꯍꯥꯏꯒꯗꯕ ꯍꯥꯏꯕꯕꯨ ꯅꯈꯣꯏ ꯑꯅꯤ ꯍꯩꯁꯤꯡꯉꯨ ꯌꯨꯝ ꯄꯥꯟꯕꯗ꯫ ꯅꯤꯉꯣꯜꯁꯨ ꯑꯗꯨ ꯃꯉꯥꯏ, ꯂꯩꯀꯥꯏꯒꯤꯁꯨ ꯑꯗꯨ ꯃꯉꯥꯏ꯫ ꯍꯣꯏꯕ ꯏꯃꯥ, ꯑꯩ ꯂꯣꯏꯅ ꯈꯪꯉꯦ꯫ ꯇꯣꯝꯕꯗꯤ ꯀꯔꯤꯁꯨ ꯈꯨꯝꯗꯦ꯫ ꯃꯥꯒꯤ ꯅꯨꯄꯤꯒ ꯃꯅꯦꯝꯒꯅ ꯁꯥꯟꯅꯔꯤꯕ ꯋꯥꯔꯤꯗꯨ ꯆꯥꯛ ꯆꯥꯅ ꯆꯥꯅ ꯇꯨꯃꯤꯟ ꯇꯥꯔꯤ꯫ ꯏꯃꯥ, ꯑꯗꯣ ꯑꯩꯅ ꯄꯥꯈꯠꯄ ꯑꯃ ꯂꯩꯌꯦ꯫ ꯀꯔꯤ ꯄꯥꯈꯠꯂꯤꯕ? ꯑꯩꯈꯣꯏꯒꯤ ꯁꯣꯟꯖꯨꯅꯕꯤ ꯅꯤꯉꯣꯜꯗꯣ ꯁꯦꯜ ꯄꯤꯌꯣꯅ ꯅꯤꯕ ꯑꯃꯨꯛ ꯂꯥꯛꯑꯗꯤ? ꯃꯥꯅ ꯐꯅ ꯂꯈꯥ ꯑꯃ ꯂꯥꯛꯑꯁꯨ ꯄꯤꯗꯧꯕ ꯅꯣꯏꯅ ꯄꯤꯗ꯭ꯔꯗꯤ ꯌꯥꯔꯕ ꯅꯠꯇ꯭ꯔꯣ? ꯑꯗꯨꯒꯤ ꯋꯥꯗꯣ ꯃꯈꯣꯏ ꯇꯥꯗ ꯈꯤꯇ ꯍꯥꯏꯕꯤꯔꯝꯃꯣ꯫ ꯅꯣꯏ ꯑꯅꯤꯃꯛꯇꯅꯤ ꯏꯃꯥꯅ ꯍꯥꯏꯔꯤꯁꯦ꯫ ꯇꯣꯝꯕ, ꯅꯪꯁꯨ ꯃꯨꯟꯅ ꯇꯥꯎ꯫ ꯏꯃꯥꯅ ꯅꯣꯏꯒꯤ ꯐꯠꯇꯅꯕ ꯁꯤꯟꯒꯗꯕ ꯅꯠꯇꯦ꯫ ꯂꯟ ꯊꯨꯝ ꯍꯥꯏꯕꯁꯤꯗꯤꯅꯦ, ꯅꯆꯥ ꯄꯤꯛꯂꯤꯉꯩ ꯇꯥꯟꯕ ꯌꯥꯕ ꯇꯥꯟꯁꯤꯟꯒꯗꯕꯅꯤ꯫ ꯚꯥꯞ ꯇꯥꯔꯕ꯭ꯔꯥ ꯏꯃꯥꯅ ꯍꯥꯏꯔꯤꯁꯦ? ꯎꯝ ꯍꯥꯏꯕ ꯋꯥꯍꯩꯁꯤꯃ ꯈꯛꯇꯪ ꯈꯨꯝꯃꯤ ꯇꯣꯝꯕꯗꯨ ꯀꯔꯤꯕꯨ ꯈꯜꯂꯤꯕꯅꯣ? ꯃꯌꯥꯝꯗꯒꯤ ꯃꯕꯨꯛ ꯈ꯭ꯋꯥꯏꯗꯒꯤ ꯐꯠꯇꯕꯗꯤ ꯃꯍꯥꯛꯅꯤ꯫ ꯃꯥꯒꯤ ꯃꯇꯧꯅ ꯅꯤꯉꯣꯜ ꯑꯅꯤꯅ ꯋꯥꯔꯧꯕꯅꯤ꯫ ꯃꯍꯥꯛ ꯃꯃꯥ ꯃꯄꯥꯒꯤ ꯃꯤꯅꯨꯡꯁꯤ ꯐꯪꯗꯅ ꯍꯤꯡꯂꯛꯄꯅꯤ, ꯑꯗꯨꯅ ꯃꯤꯑꯣꯏꯕꯒꯤ ꯃꯤꯅꯨꯡꯁꯤ ꯋꯥꯠꯂꯕ꯭ꯔꯥ ꯍꯥꯏꯅꯁꯨ ꯈꯜꯂꯤ꯫ ꯆꯍꯤ 2-3ꯒꯤ ꯃꯇꯨꯡꯗꯅꯤ ꯂꯩꯀꯥꯏꯗꯨꯗ ꯂꯩꯕꯤ ꯈꯝꯕꯤ ꯍꯥꯏꯕꯤꯗꯨ ꯃꯄꯨꯔꯣꯏꯕ ꯂꯥꯌꯦꯡꯅꯕ ꯍꯣꯠꯅꯕꯗ ꯍꯤꯡꯒꯣꯜꯗꯨ ꯃꯆꯦꯠ ꯑꯃ ꯌꯣꯟꯅꯤ ꯍꯥꯏꯕ ꯄꯥꯎ ꯇꯥꯏ ꯃꯍꯩ ꯃꯍꯩ꯫ ꯄꯥꯎꯗꯨ ꯇꯝꯐꯥꯁꯨ ꯇꯥꯔꯦ꯫ ꯃꯆꯥ ꯑꯄꯤꯛꯄꯗꯨ ꯃꯅꯝꯗ ꯐꯠ ꯄꯣꯈꯠꯇꯨꯅ ꯈꯝꯕꯤꯒꯤ ꯌꯨꯝꯗ ꯂꯥꯛꯏ꯫ "ꯏꯆꯦ ꯈꯝꯕꯤ! ꯏꯆꯦ ꯈꯝꯕꯤ! ꯍꯣ, ꯀꯅꯥꯅꯣ? ꯏꯃꯨꯡꯗ ꯆꯪꯉꯛꯑꯣ!" ꯇꯝꯐꯥꯗꯨ ꯏꯃꯨꯡ ꯆꯪꯉꯤ꯫ "ꯏꯆꯦ, ꯄꯥꯎ ꯑꯃ ꯇꯥꯔꯤꯁꯤꯕꯨ ꯆꯨꯝꯕ꯭ꯔꯣ?" "ꯀꯔꯤ ꯄꯥꯎꯅꯣ ꯇꯝꯐꯥ?" "ꯏꯆꯦ ꯑꯩꯈꯣꯏꯒꯤ ꯂꯝ ꯃꯆꯦꯠ ꯑꯃ ꯊꯥꯗꯣꯛꯀꯅꯤ ꯍꯥꯏꯔꯤꯁꯤꯕꯨ?" "ꯆꯨꯝꯃꯤ, ꯆꯨꯝꯃꯤ꯫ ꯁꯤꯒꯤ ꯍꯤꯡꯈꯣꯜꯁꯤꯗꯔꯣ ꯏꯆꯦ ꯑꯩꯈꯣꯏꯅ ꯂꯩꯔꯤꯁꯤꯗ?" "ꯅꯠꯇꯦ, ꯃꯈꯥ ꯂꯩꯀꯥꯏꯗ ꯂꯩꯕ ꯍꯧꯖꯤꯛ ꯏꯪꯈꯣꯜ ꯀꯣꯏꯅꯕꯗꯣ ꯑꯗꯨꯗꯅꯤ꯫" "ꯑꯣ, ꯇꯝꯐꯥ, ꯅꯪꯕꯨ ꯂꯧꯒꯦ ꯈꯜꯂꯤꯕ꯭ꯔꯣ?" "ꯍꯣꯏ, ꯑꯩ ꯅꯨꯄꯥꯅ ꯏꯪꯈꯣꯜ ꯑꯃ ꯂꯧꯁꯦꯅ ꯃꯃꯥꯡ ꯃꯥꯅ ꯁꯨꯇꯤ ꯊꯣꯛꯂꯛꯄꯗ ꯁꯦꯜ ꯈꯔ ꯁꯤꯟꯅꯔꯝꯕ꯫" "ꯐꯔꯦꯅꯦ, ꯅꯪꯅ ꯂꯧꯒꯦ ꯍꯥꯏꯔꯕꯗꯤ ꯂꯧꯔꯣ꯫ ꯏꯆꯦꯗꯤ ꯁꯦꯜꯒꯤꯗꯤ ꯍꯧꯖꯤꯛ ꯍꯧꯖꯤꯛꯁꯦ ꯃꯊꯧ ꯌꯥꯝ ꯇꯥꯔꯕꯅꯤ꯫" "ꯍꯣꯏ, ꯑꯗꯨꯗꯤ ꯑꯩ ꯑꯩꯈꯣꯏ ꯏꯃꯥ ꯀꯧꯈꯤꯒꯦ꯫ ꯁꯦꯜ ꯊꯤꯅꯔꯗꯤ ꯁꯈꯤ ꯁꯕꯣꯟ ꯍꯥꯏꯕ ꯑꯃꯁꯨ ꯂꯩꯕꯅꯤꯅ ꯏꯆꯦ꯫" "ꯍꯣꯏ, ꯀꯧꯔꯣ, ꯀꯧꯔꯣ, ꯅꯪꯒꯤꯁꯨ ꯇꯧꯔꯣ꯫ ꯑꯗꯨꯕꯨ ꯇꯝꯐꯥ, ꯏꯆꯦꯗꯤ ꯁꯦꯜꯗꯣ ꯑꯅꯤ ꯊꯣꯛꯅ ꯊꯤꯕ ꯄꯥꯝꯃꯤꯗꯣ꯫ ꯍꯧꯖꯤꯛ ꯍꯧꯖꯤꯛ ꯆꯤꯜꯂꯤꯕꯁꯦ ꯍꯥꯟꯅ ꯁꯤꯖꯤꯟꯅꯅꯤꯡꯉꯤꯕ꯫ ꯏꯪꯈꯣꯜꯗꯣ ꯄꯥꯟꯒ ꯌꯥꯏꯉꯪꯒꯁꯨ ꯊꯥꯕꯅꯤ, ꯇꯥꯟꯗꯧꯕ ꯃꯇꯝꯁꯨ ꯈꯤꯇꯪ ꯋꯥꯠꯂꯤꯕ꯫" "ꯍꯣꯏꯁꯦ, ꯑꯗꯨꯒꯤꯗꯤ ꯀꯩꯁꯨ ꯀꯥꯏꯗꯦ꯫" ꯑꯁꯨꯝ ꯇꯧꯅ ꯍꯥꯏꯅꯔꯕ ꯇꯨꯡꯗ ꯇꯝꯐꯥꯗꯣ ꯃꯃꯥꯕꯨ ꯀꯧꯏ꯫ ꯑꯅꯥ ꯑꯌꯦꯛꯀꯤ ꯑꯊꯨꯕꯒꯤꯅꯤ ꯍꯥꯏꯗꯨꯅ ꯁꯦꯜꯗꯨ ꯈꯔ ꯊꯤꯈ꯭ꯔꯤ, ꯂꯣꯏꯅ ꯊꯤꯕꯗꯤ ꯅꯠꯇ꯭ꯔꯤ꯫ ꯃꯔꯛꯁꯤꯗ ꯈꯝꯕꯤꯗꯤ ꯃꯄꯨꯔꯣꯏꯕ ꯂꯥꯌꯦꯡꯅꯕ ꯑꯅꯥ ꯂꯥꯌꯦꯡꯁꯪꯗ ꯂꯩꯈ꯭ꯔꯦ꯫ ꯁꯣꯝꯗꯅ ꯇꯝꯐꯥ ꯃꯃꯥ ꯃꯆꯥꯗꯨ ꯃꯄꯨ ꯌꯥꯎꯗꯅ ꯂꯝ ꯀꯥꯇꯣ ꯑꯣꯟꯊꯣꯛꯇꯅ ꯏꯪꯈꯣꯜꯒꯤ ꯑꯀꯣꯏꯕꯗꯨ ꯆꯝꯄ꯭ꯔꯥꯒ ꯍꯩꯅꯧꯒ ꯊꯥꯖꯤꯟꯗꯨꯅ ꯇꯧꯔꯤ꯫ "ꯏꯃꯥ, ꯁꯤꯕꯨ ꯇꯥꯟꯊꯣꯛꯑꯒ ꯑꯩꯈꯣꯏꯒꯤ ꯑꯣꯏꯔꯁꯤꯔꯣ?" "ꯍꯣꯏꯅꯦ, ꯑꯣꯏꯕꯗꯤ ꯌꯥꯔꯕꯅꯤꯅꯦ ꯏꯕꯦꯝꯃ꯫" "ꯑꯣ, ꯑꯗꯨ ꯉꯁꯤꯗꯤ ꯊꯦꯡꯉꯤ, ꯍꯌꯦꯡ ꯍꯦꯛꯇ ꯍꯧꯔꯁꯤ꯫" ꯀꯂꯛꯄꯅ ꯃꯁꯔꯨꯛ ꯑꯣꯏꯔꯕ ꯃꯃꯥ ꯃꯆꯥꯗꯨ ꯏꯪꯈꯣꯜꯒꯤ ꯁꯦꯜ ꯈꯔ ꯊꯤꯔꯦ ꯃꯇꯥꯒꯨꯝ ꯃꯤꯒꯤ ꯍꯥꯟꯅꯗꯒꯤ ꯍꯧꯖꯔꯤꯕ ꯄꯣꯠꯆꯩꯗꯨ ꯇꯥꯟꯊꯣꯛꯑꯒ ꯃꯣꯏꯒꯤ ꯑꯣꯏꯁꯤ ꯍꯥꯏꯅꯔꯦ꯫ ꯃꯊꯪꯒꯤ ꯅꯨꯃꯤꯠꯅꯤ ꯈꯝꯕꯤꯗꯨ ꯌꯨꯝꯗ ꯍꯜꯂꯛꯏ꯫ ꯃꯄꯨꯔꯣꯏꯕꯁꯨ ꯃꯁꯥ ꯀꯟꯈꯠꯂꯦ, ꯊꯣꯏꯅ ꯑꯔꯨꯕ ꯑꯣꯏꯗ꯭ꯔꯦ꯫ ꯃꯁꯤꯗꯒꯤ ꯃꯆꯥꯅꯨꯄꯤꯅ ꯃꯃꯥꯕꯨ ꯌꯨꯝꯗ ꯅꯣꯡ ꯅꯤꯅꯤ ꯂꯩꯔꯨꯔꯣ ꯍꯥꯏꯅ ꯊꯥꯔꯛꯄꯅꯤ꯫ "ꯏꯆꯦ, ꯏꯆꯦ ꯈꯝꯕꯤ! ꯀꯩꯗꯧꯔꯒꯦ ꯄꯦꯇ꯭ꯔꯨꯛ, ꯍꯥꯊꯨ ꯍꯥꯊꯨꯔꯤꯗꯨꯕꯨ ꯀꯩꯅꯣ? ꯏꯆꯦ, ꯅꯣꯏꯒꯤ ꯄꯥꯟꯒ ꯌꯥꯏꯉꯪꯒ ꯊꯥꯕꯗꯣ ꯇꯝꯐꯥꯅ ꯂꯣꯏꯅ ꯇꯥꯟꯊꯣꯛꯍꯧꯔꯦ꯫ ꯋꯥꯁꯦ ꯇꯥꯕꯗ ꯈꯝꯕꯤ ꯑꯐꯤꯡ ꯑꯐꯥꯏ ꯑꯣꯏꯅ ꯍꯦꯛꯇ ꯆꯦꯟꯈꯤꯕꯅꯤ꯫ ꯊꯨꯅ ꯏꯪꯈꯣꯜꯗꯨꯗ ꯆꯦꯜꯂꯛꯄꯗ ꯎꯔꯤ, ꯃꯃꯥ ꯃꯆꯥꯅ ꯇꯥꯟꯕ ꯍꯧꯔꯕ ꯄꯣꯠꯆꯩꯗꯨ꯫ ꯈꯝꯕꯤꯗꯨ ꯁꯥꯎꯅ ꯆꯪꯁꯤꯜꯂꯛꯇꯨꯅ ꯇꯝꯐꯥꯒꯤ ꯃꯈꯖꯥꯏꯗꯨꯗ ꯈꯨꯄꯥꯛꯅ ꯑꯣꯟ ꯑꯣꯟꯗꯨꯅ ꯊꯥꯈꯤꯕ ꯈꯪꯍꯧꯗꯦ꯫ ꯀꯔꯤꯅꯣ ꯅꯣꯏ ꯅꯃꯥ ꯅꯆꯥꯅ ꯏꯪꯈꯣꯜꯁꯤꯗ ꯇꯧꯔꯤꯁꯦ? ꯀꯅꯥ ꯀꯅꯥꯒꯨꯝꯕꯗ ꯅꯣꯏꯅꯅꯦ ꯂꯥꯛꯊꯨꯔꯒ ꯃꯨꯜꯂꯝꯕꯗꯤ ꯌꯥꯏ, ꯑꯗꯨꯕꯨ ꯈꯝꯕꯤ ꯑꯩꯉꯣꯟꯗꯗꯤ ꯌꯥꯔꯣꯏ, ꯈꯪꯉꯕ꯭ꯔꯥ? ꯑꯩꯅ ꯏꯪꯈꯣꯜꯒꯤ ꯁꯦꯜ ꯊꯤꯕ ꯂꯣꯏꯔꯒ ꯏꯪꯈꯣꯜꯁꯤꯗ ꯆꯪꯉꯣ ꯍꯥꯏꯕ ꯅꯠꯇ꯭ꯔꯣ? ꯀꯔꯤꯅꯣ ꯏꯕꯦꯝꯃ? ꯏꯆꯥꯅꯨꯄꯤꯅ ꯏꯕꯦꯝꯃꯗꯒꯤ ꯁꯦꯜ ꯄꯤꯔꯒ ꯂꯩꯔꯤꯕꯅꯤꯅꯦ ꯏꯪꯈꯣꯜꯁꯦ꯫ ꯀꯔꯤ ꯑꯣꯏꯅ ꯈꯜꯂꯨꯔꯒꯦꯅꯦ? ꯏꯅꯦ, ꯑꯩ ꯋꯥꯐꯝ ꯑꯃꯇ ꯍꯥꯏꯖꯒꯦ꯫ ꯏꯅꯦꯁꯦ ꯐꯅꯁꯨ ꯑꯍꯜ ꯑꯣꯏꯔꯦ꯫ ꯏꯆꯥ ꯅꯤꯉꯣꯜꯅ ꯌꯨꯝ ꯄꯥꯜꯂꯒ ꯏꯆꯥ ꯅꯤꯉꯣꯜꯒꯤ ꯌꯨꯝꯁꯤꯗ ꯂꯩꯁꯤꯜꯂꯒ ꯃꯆꯤꯟ ꯃꯅꯥꯎ ꯈꯥꯕꯩ ꯈꯔ ꯁꯥꯕꯤꯔꯤꯁꯤꯕꯨ ꯑꯍꯜ ꯑꯃ ꯑꯣꯏꯅ ꯂꯦꯝꯂꯤꯕ꯭ꯔꯣ? ꯑꯩꯁꯨ ꯈꯪꯉꯤ, ꯇꯝꯐꯥꯅ ꯑꯩꯉꯣꯟꯗꯒꯤ ꯁꯦꯜ ꯄꯤꯗꯨꯅ ꯂꯩꯕꯅꯦ ꯍꯥꯏꯕ꯫ ꯑꯗꯨꯕꯨ ꯁꯦꯜꯗꯣ ꯑꯩ ꯍꯟꯗꯣꯛꯀꯦ ꯈꯨꯗꯛꯇ꯫ ꯏꯄꯣꯠ ꯏꯔꯜ ꯃꯥꯟ ꯆꯥꯡ ꯀꯥꯏꯅꯤꯡꯕꯕꯨ ꯀꯅꯥ ꯂꯩꯒꯦ? ꯇꯉꯥꯏ ꯐꯗꯕꯒꯤ ꯀꯥꯏꯕꯅꯤ꯫ ꯁꯤꯗ ꯑꯗꯨꯛ ꯍꯛꯅꯁꯨ ꯈꯨꯗꯣꯡꯆꯥꯕ ꯂꯧꯒꯦ ꯈꯟꯒꯅꯨ ꯏꯅꯦ꯫ ꯍꯩ ꯇꯝꯐꯥ, ꯅꯪꯁꯦ ꯀꯔꯝꯕ ꯃꯤꯅꯣ ꯑꯩ ꯈꯪꯉꯤ꯫ ꯑꯗꯨꯕꯨ ꯅꯪꯒꯤ ꯍꯩꯅꯕꯤꯗꯣ ꯑꯌꯥꯕ ꯀꯅꯥ ꯀꯅꯥꯗ ꯌꯥꯔꯕꯁꯨ ꯈꯝꯕꯤ ꯑꯩꯉꯣꯟꯗꯗꯤ ꯇꯧꯒꯦ ꯈꯜꯂꯛꯀꯅꯨ꯫ ꯁꯦꯜꯗꯣ ꯍꯟꯗꯣꯛꯎ ꯍꯥꯏꯕ꯭ꯔꯥ, ꯅꯠꯇ꯭ꯔꯒ ꯏꯪꯈꯣꯜꯁꯤꯗ ꯆꯪꯉꯣꯏꯒꯦ ꯍꯥꯏꯕ꯭ꯔꯥ? ꯑꯅꯤꯁꯤꯗꯒꯤ ꯑꯃ ꯈꯜꯂꯣ꯫ ꯍꯣ, ꯌꯥꯔꯦꯁꯦ, ꯌꯥꯔꯦꯁꯦ꯫ ꯅꯅꯥꯎꯁꯤꯅ ꯈꯪꯗꯗꯅ ꯇꯧꯔꯨꯕꯅꯤ꯫ ꯁꯦꯜꯗꯣ ꯄꯨꯟꯅ ꯊꯤꯔꯀꯥꯟꯗ ꯆꯪꯕ ꯇꯥꯔꯦꯗꯅ꯫ ꯑꯔꯩꯕ ꯈꯔꯁꯤꯗꯤ ꯌꯦꯟꯅꯔꯒ ꯆꯥꯃꯤꯟꯅꯧ꯫ ꯑꯁꯨꯝꯅ ꯑꯋꯥꯏ ꯑꯈꯨꯝ ꯈꯔ ꯇꯧꯅꯔꯕꯗꯨꯗꯗꯤ ꯃꯃꯥ ꯃꯆꯥꯗꯨ ꯈꯧꯇꯛ ꯆꯥꯏ꯫ ꯇꯝꯐꯥꯒꯤ ꯃꯃꯥꯗꯨ ꯅꯨꯃꯤꯠꯇꯨꯃꯒꯤꯗꯤ ꯃꯌꯨꯝꯗ ꯍꯟꯈ꯭ꯔꯦ꯫ ꯇꯝꯐꯥꯁꯨ ꯏꯪꯈꯣꯜꯒꯤ ꯁꯦꯜ ꯊꯤꯗ꯭ꯔꯤꯕ ꯐꯥꯎꯕ ꯏꯪꯈꯣꯜꯗꯨꯗ ꯆꯪꯂꯨꯗ꯭ꯔꯤ꯫ ꯁꯣꯝꯗꯅ ꯃꯆꯦꯇꯣꯟꯒꯤ ꯅꯨꯄꯥꯗꯨ ꯃꯁꯥ ꯐꯔꯛꯇꯨꯅ ꯁꯦꯜ ꯊꯨꯝ ꯇꯥꯟꯕ ꯍꯧꯔꯦ꯫ ꯅꯨꯄꯥ ꯃꯥꯅ ꯁꯦꯜ ꯇꯥꯜꯂꯛꯂꯕꯅꯤꯅ ꯍꯧꯖꯤꯛꯇꯤ ꯆꯥꯕ ꯊꯛꯄꯗ ꯃꯔꯥꯡ ꯀꯥꯏꯔꯦ꯫ ꯅꯨꯄꯤ, ꯍꯧꯖꯤꯛ ꯐꯤꯕꯝ ꯈꯔ ꯐꯔꯕꯅꯤꯅ ꯏꯇꯩꯃꯈꯣꯏꯗ ꯆꯠꯂꯨꯁꯦ ꯍꯥꯏꯕꯕꯨ꯫ ꯑꯩꯁꯨ ꯈꯜꯂꯤꯅꯤ, ꯍꯌꯦꯡꯁꯦ ꯑꯩꯒꯤ ꯈꯨꯂꯪꯒꯤ ꯁꯦꯜ ꯐꯪꯅꯤ, ꯑꯗꯨ ꯂꯧꯔꯒ ꯆꯠꯁꯤ꯫ ꯑꯗꯨꯗꯤ ꯑꯩꯁꯨꯅꯦ ꯌꯨꯝꯕꯨꯗꯒꯤ ꯁꯦꯜ ꯈꯖꯤꯛ ꯂꯧꯔꯛꯀꯦ꯫ ꯀꯔꯤ ꯀꯔꯤꯅꯣ ꯈꯔ ꯌꯥꯝ ꯂꯩꯈꯤꯁꯤ, ꯉꯥꯁꯨ ꯂꯩꯔꯒ ꯄꯨꯁꯤ꯫ ꯈꯪꯗꯦꯗ, ꯄꯨꯟꯁꯤꯁꯤ ꯌꯥꯝ ꯋꯥꯔꯛꯏ꯫ ꯋꯥꯔ ꯋꯥꯔꯕ ꯃꯇꯝꯁꯤꯗ ꯃꯇꯦꯡ ꯄꯥꯡꯕꯤꯔꯛꯈꯤꯕ ꯃꯈꯣꯏꯁꯦ ꯄꯨꯟꯁꯤꯒꯤ ꯀꯥꯎꯕ ꯌꯥꯕ ꯅꯠꯇꯦꯀꯣ꯫ ꯍꯣꯏ, ꯁꯤꯗꯒꯤꯗꯤ ꯏꯕꯥꯅꯤꯅ ꯀꯟꯅ ꯁꯨ ꯅꯣꯝꯗꯨꯅ ꯏꯆꯥꯕꯨ ꯃꯕꯨꯛ ꯄꯦꯜꯍꯜꯂꯗꯧꯅꯤ꯫ ꯏꯆꯥꯁꯦ ꯃꯤꯒ ꯃꯤꯃꯥꯟꯅꯅ ꯍꯤꯡꯍꯟꯕ ꯉꯝꯗ꯭ꯔꯤ, ꯃꯃꯥ ꯃꯄꯥ ꯑꯩꯈꯣꯏꯅ ꯃꯇꯤꯛ ꯆꯥꯗꯕ ꯑꯣꯏꯔꯨꯕꯅ꯫ ꯍꯣꯏꯁꯦ, ꯈꯟꯖꯤꯜꯂꯨꯔꯅꯨ ꯑꯗꯨꯒꯤꯕꯨꯗꯤ꯫ ꯍꯧꯖꯤꯛꯇꯤ ꯑꯩ ꯏꯁꯥ ꯀꯜꯂꯦꯗꯅ, ꯅꯃꯥ ꯅꯆꯥꯒꯤ ꯀꯔꯤꯁꯨ ꯋꯥꯠꯍꯜꯂꯣꯏ꯫ ꯃꯊꯪꯒꯤ ꯅꯨꯃꯤꯠꯇ ꯃꯈꯣꯏ ꯃꯈꯣꯏꯒꯤ ꯈꯨꯠꯁꯨꯃꯟ ꯂꯧꯔꯛꯇꯨꯅ ꯃꯆꯦ ꯄꯦꯅꯨꯒꯤ ꯌꯨꯝꯗ ꯂꯥꯛꯏ꯫ ꯃꯅꯥꯎꯁꯤꯡꯅ ꯑꯗꯨꯝꯅ ꯍꯔꯥꯎ ꯇꯌꯥꯝꯅ ꯂꯥꯛꯄ ꯎꯕꯗ ꯃꯆꯦꯒ ꯃꯇꯩꯒꯗꯤ ꯍꯔꯥꯎꯖꯩ꯫ ꯃꯈꯣꯏ ꯃꯁꯦꯜ ꯌꯥ ꯌꯥ ꯇꯧꯗꯨꯅ ꯆꯥꯛ ꯏꯁꯤꯡ ꯆꯥꯊꯣꯛꯃꯤꯟꯅꯔꯦ, ꯑꯋꯥ ꯅꯨꯡꯉꯥꯏ ꯋꯥꯔꯤ ꯇꯧꯔꯤ꯫ ꯅꯨꯡꯁꯥ ꯅꯦꯝꯊꯔꯛꯄ ꯃꯇꯝꯗꯨꯗ ꯏꯪꯈꯣꯜꯗ ꯄꯥꯟꯕ ꯄꯣꯠꯆꯩ ꯌꯦꯡꯗꯨꯅ ꯍꯦꯛꯄꯤꯔꯤ ꯃꯆꯦꯒ ꯃꯇꯩꯒꯅ꯫ ꯕꯦꯝꯃ, ꯍꯧꯖꯤꯛꯁꯤꯕꯨ ꯄꯨꯔꯦꯜꯗꯤ ꯀꯩꯁꯨ ꯊꯣꯏꯗꯣꯛꯄ ꯇꯧꯗ꯭ꯔꯕꯣ? ꯇꯧꯗ꯭ꯔꯦ, ꯏꯆꯦ꯫ ꯐꯔꯦ, ꯐꯔꯦ꯫ ꯑꯁꯨꯝꯅꯅꯦ, ꯅꯈꯣꯏꯅ ꯍꯥꯟꯅꯒꯨꯝ ꯅꯁꯥ ꯀꯟꯅ ꯍꯔꯥꯎ ꯍꯔꯥꯎꯅ ꯂꯩꯕꯁꯤ ꯎꯕꯗ ꯏꯆꯦꯁꯨ ꯅꯨꯡꯉꯥꯏꯔꯤꯕꯅꯤ꯫ ꯑꯩꯁꯨ ꯍꯧꯖꯤꯛꯇꯤ ꯋꯥꯈꯜꯁꯦ ꯅꯨꯡꯉꯥꯏꯔꯦ, ꯏꯆꯦ꯫ ꯑꯗꯨꯅꯤ, ꯂꯥꯟꯕꯨ ꯂꯥꯟꯗ꯭ꯔꯗꯤ ꯍꯥꯏꯕ ꯑꯃꯁꯨ ꯂꯩꯕꯅꯤ꯫ ꯃꯤꯉꯣꯟꯗꯗ ꯀꯥꯏꯔꯨꯅꯨꯀꯣ, ꯏꯅꯥꯎꯁꯤꯗꯤ꯫ ꯍꯣꯏ, ꯏꯆꯦ꯫ ꯑꯁꯨꯝꯅ ꯃꯈꯣꯏ ꯍꯔꯥꯎ ꯍꯔꯥꯎ ꯂꯩꯃꯤꯟꯅꯈ꯭ꯔꯦ, ꯑꯅꯥ ꯑꯌꯦꯛ ꯌꯥꯎꯗ ꯋꯥꯠꯇ ꯄꯥꯗꯅ꯫ ꯍꯥꯟꯅ ꯋꯥꯔꯨꯔꯕꯁꯨ ꯃꯤꯑꯣꯏꯕꯒꯤ ꯄꯥꯡꯒꯜꯅ ꯀꯜꯂꯕꯗꯤ ꯃꯇꯝ ꯃꯇꯝꯒꯤ ꯃꯇꯨꯡ ꯏꯟꯅ ꯂꯣꯏꯅ ꯐꯪꯉꯛꯄ ꯉꯥꯛꯇꯅꯤ꯫ ꯁꯣꯝꯗꯁꯨ ꯇꯣꯝꯕꯗꯨ ꯁꯨꯇꯤ ꯊꯣꯔꯛꯂꯦ꯫ ꯈꯝꯕꯤꯁꯨ ꯃꯄꯨꯔꯣꯏꯕꯗꯨ ꯅꯥꯕ ꯐꯔꯦ꯫ ꯃꯁꯤꯗꯒꯤ ꯍꯥꯏꯅꯈꯤꯕꯒꯤ ꯃꯇꯨꯡ ꯏꯟꯅ ꯁꯦꯜ ꯑꯋꯥꯠꯄꯗꯨ ꯊꯤꯗꯣꯛꯂꯦ꯫ ꯇꯝꯐꯥ ꯍꯥꯏꯕꯤꯗꯨ ꯈꯖꯤꯛꯇ ꯐꯥꯎꯕ ꯍꯟꯕ ꯂꯩꯇꯦ꯫ ꯁꯦꯜ ꯊꯤꯕ ꯍꯦꯛ ꯂꯣꯏꯈꯤꯕꯗꯒꯤ ꯃꯤꯒ ꯅꯦꯛꯇꯨꯅ ꯑꯀꯣꯏꯕꯗꯨ ꯁꯝꯕꯜ ꯈꯥꯒꯠꯂꯤ꯫ ꯅꯨꯄꯥ, ꯏꯪꯈꯣꯜꯁꯤ ꯏꯁꯤꯡ ꯃꯥꯏꯁꯤꯡ ꯆꯥꯏꯕꯅ ꯀꯃꯥꯏ ꯇꯧꯕ? ꯄꯨꯈ꯭ꯔꯤ ꯃꯆꯥ ꯑꯃ ꯇꯧꯕꯅ ꯐꯒꯗ꯭ꯔꯥ ꯈꯪꯗꯦꯅꯦ꯫ ꯍꯣꯏ, ꯑꯗꯨꯕꯨꯗꯤ ꯌꯥꯔꯦ, ꯇꯧꯔꯁꯤ꯫ ꯍꯧꯖꯤꯛꯇꯤꯅꯦ, ꯏꯁꯤꯡ ꯇꯥꯕ ꯃꯇꯝꯁꯨ ꯅꯠꯇꯦ꯫ ꯊꯥ ꯑꯁꯨꯛ ꯌꯥꯝꯕꯁꯦ ꯏꯪꯈꯣꯜꯁꯦ ꯍꯥꯡꯂꯒ ꯊꯝꯒꯗ꯭ꯔꯣ? ꯃꯄꯥꯜꯒꯤ ꯂꯩꯀꯥꯏꯒꯤ ꯄꯨꯈ꯭ꯔꯤꯗꯒꯤ ꯏꯁꯤꯡ ꯊꯥꯔ ꯂꯣꯏꯔꯦꯗ꯫ ꯃꯈꯣꯏ ꯑꯅꯤꯒꯤ ꯋꯥꯈꯜꯁꯤꯁꯨ ꯑꯉꯛꯄꯅꯤ, ꯁꯦꯜꯅ ꯌꯥꯗꯕ ꯂꯩꯇꯦ ꯁꯤꯅꯤ ꯃꯈꯣꯏꯅ ꯈꯜꯂꯤꯕꯕꯨ꯫ ꯃꯤ ꯅꯦꯛꯇꯨꯅ ꯅꯣꯡꯃ ꯅꯤꯅꯤꯗꯨꯗ ꯄꯨꯈ꯭ꯔꯤ ꯑꯃ ꯊꯨꯅ ꯇꯧꯍꯜꯂꯤ꯫ ꯀꯨꯏꯍꯧꯗꯦ, ꯑꯗꯨꯝ ꯊꯨꯅꯃꯛ ꯂꯣꯏꯔꯛꯏ ꯅꯨꯃꯤꯠ ꯅꯤꯅꯤ ꯍꯨꯝꯅꯤꯗ꯫ ꯃꯁꯤꯒꯤ ꯃꯇꯨꯡ ꯂꯩꯀꯥꯏꯒꯤ ꯃꯤꯌꯥꯝꯗ ꯀꯔꯤꯁꯨ ꯍꯥꯏꯔꯝꯕ ꯇꯧꯗꯅ ꯃꯤꯒꯤ ꯈꯨꯜ ꯄꯨꯝꯕ ꯊꯛꯅ ꯆꯥꯅꯔꯤꯕ ꯄꯨꯈ꯭ꯔꯤ ꯑꯗꯨꯗꯒꯤ ꯁꯣꯔꯣꯛꯇꯨ ꯌꯥꯟꯈꯥꯏꯔꯒ ꯃꯈꯣꯏꯒꯤ ꯄꯨꯈ꯭ꯔꯤꯗ ꯏꯁꯤꯡ ꯊꯥꯗꯅꯕ ꯇꯧꯕꯗꯨ ꯎꯕꯗ ꯂꯩꯀꯥꯏꯒꯤ ꯃꯤ ꯍꯧꯔꯛꯇꯨꯅ ꯋꯥꯍꯪ ꯄꯥꯎꯍꯪꯒ ꯑꯃꯠꯇ ꯇꯧꯗꯕ ꯃꯈꯩ ꯐꯨꯕ ꯆꯩꯕ, ꯅꯦꯠꯄ ꯀꯥꯎꯕ ꯍꯦꯛꯇ ꯇꯧꯏ꯫ ꯐꯨꯕ ꯌꯥꯕ ꯐꯨꯔꯕ ꯇꯨꯡꯗ ꯅꯨꯄꯤ ꯅꯨꯄꯥ ꯑꯅꯤꯗꯨꯗ ꯉꯥꯡꯕ ꯆꯩꯕ ꯍꯧꯔꯛꯏ꯫ "ꯅꯣꯏ ꯃꯉꯥꯏꯔꯦꯅꯦ ꯂꯩꯀꯥꯏꯁꯤꯗ, ꯍꯥ? ꯁꯦꯜ ꯄꯥꯏꯔꯦ ꯍꯥꯏꯗꯨꯅ ꯃꯤ ꯎꯗ꯭ꯔꯤꯁꯤ ꯀꯩꯒꯤꯅꯣ? ꯌꯦꯡꯒꯦ ꯍꯥꯏꯗꯨꯅ ꯌꯦꯡꯕꯅꯤ, ꯅꯣꯏ ꯑꯅꯤ ꯀꯥ ꯑꯃ ꯍꯦꯜꯂꯕꯅꯤꯀꯣ꯫ ꯃꯤ ꯃꯥꯟꯕ, ꯃꯤꯗꯤ ꯅꯠꯇꯕ ꯅꯈꯣꯏꯁꯤꯅ ꯂꯩꯀꯥꯏꯁꯤꯗꯅꯦ ꯂꯩꯐꯝ ꯊꯣꯛꯇ꯭ꯔꯕꯅꯤ꯫ ꯍꯧꯖ ꯍꯧꯖ ꯀꯌꯥꯔꯛꯅꯣ ꯂꯩꯀꯥꯏꯁꯤꯗ ꯅꯣꯏꯒꯤ ꯊꯣꯛꯏꯕ ꯋꯥꯊꯣꯛꯁꯦ? ꯈꯤꯇꯁꯨ ꯍꯟꯊꯕ ꯀꯧꯕ ꯂꯩꯇꯦꯅꯦ ꯅꯈꯣꯏꯒꯤ ꯅꯁꯥꯗꯨꯗ꯫ ꯅꯣꯏꯅ ꯍꯟꯊꯔꯛꯇ꯭ꯔꯕꯅꯤꯅ ꯍꯧꯖꯤꯛꯇꯤ ꯂꯩꯀꯥꯏꯅ ꯑꯣꯏꯅ ꯋꯥꯌꯦꯟꯕ ꯇꯥꯔꯦꯗꯅ꯫ ꯃꯌꯥꯝ, ꯃꯤ ꯊꯥꯗꯨꯅꯅꯦ ꯃꯆꯦ ꯑꯅꯤꯁꯨ ꯀꯧꯔꯨꯁꯤ꯫" ꯃꯤ ꯊꯥꯗꯨꯅ ꯃꯆꯦ ꯑꯅꯤꯁꯨ ꯀꯧꯔꯨꯔꯦ꯫ ꯃꯁꯤꯒꯤ ꯃꯇꯨꯡꯗꯒꯤ ꯇꯣꯝꯕꯅ ꯄꯥꯏꯁꯤꯜꯂꯝꯕ ꯂꯧ ꯁꯪꯉꯝ ꯑꯃꯗꯨ ꯃꯆꯦ ꯑꯅꯤꯗ ꯂꯧꯈꯥꯏ ꯂꯧꯈꯥꯏ ꯌꯦꯟꯕꯤꯔꯦ꯫ ꯊꯕꯛ ꯊꯧꯔꯝꯁꯤ ꯂꯣꯏꯔꯛꯄꯗ ꯂꯩꯀꯥꯏ ꯃꯤꯁꯤꯡꯁꯨ ꯍꯟꯅꯈ꯭ꯔꯦ꯫ ꯃꯆꯦ ꯑꯅꯤꯁꯨ ꯍꯣꯏ ꯃꯥꯏ ꯍꯥꯏꯗꯅ ꯃꯧꯄ꯭ꯋꯥꯒ ꯃꯆꯜꯒꯗ ꯑꯃꯨꯛꯇꯪ ꯌꯦꯡꯉꯝꯗꯨꯅ ꯃꯈꯣꯏꯁꯨ ꯍꯟꯈ꯭ꯔꯦ꯫ ꯆꯩꯅꯥ ꯃꯔꯛꯇ ꯃꯆꯦ ꯑꯅꯤꯒꯤ ꯃꯤꯠꯌꯦꯡꯗꯨꯒꯤ ꯆꯩꯅꯥ ꯑꯃꯁꯨ ꯍꯥꯞꯆꯤꯜꯂꯛꯂꯦ ꯇꯣꯝꯕꯗꯤ꯫ ꯇꯝꯐꯥꯁꯨ ꯉꯁꯤꯗꯤ ꯋꯥꯈꯜ ꯇꯥꯔꯕ꯭ꯔꯥ? ꯃꯈꯣꯏꯅ ꯋꯥꯈꯜ ꯇꯥꯔꯛꯄ ꯃꯇꯝꯁꯤꯗꯗꯤ ꯃꯁꯥꯗꯨ ꯂꯧꯕ ꯌꯥꯔꯝꯗ꯭ꯔꯦ꯫ ꯃꯌꯥꯝꯅ ꯐꯨꯕꯗ ꯇꯣꯝꯕꯗꯤ ꯈꯨ ꯀꯥꯡꯗꯨ ꯀꯥꯏꯈ꯭ꯔꯦ꯫ ꯃꯄꯨꯟꯁꯤ ꯆꯨꯞꯄ ꯁꯣꯏꯅꯥꯏꯕ ꯍꯥꯏꯕꯗꯨ ꯑꯣꯏꯔꯅꯤ꯫ ꯃꯥꯒꯤ ꯐꯤꯕꯝꯗꯨꯗ ꯀꯣꯅꯨꯡꯒꯤ ꯂꯥꯟꯃꯤ ꯑꯣꯏꯕꯁꯨ ꯇꯣꯛꯂꯦ꯫ ꯃꯇꯩ ꯃꯅꯥꯎꯗꯨ ꯂꯥꯌꯦꯡꯕꯗ ꯂꯩꯖꯔꯝꯕ ꯂꯟ ꯊꯨꯝ ꯐꯅꯌꯥꯝꯁꯨ ꯆꯠꯈ꯭ꯔꯦ꯫ ꯂꯨꯄꯥ 10 10ꯅ ꯃꯤ ꯂꯩꯅꯤ ꯍꯥꯏꯔꯝꯕ ꯇꯝꯐꯥꯗꯨ ꯍꯧꯖꯤꯛꯇꯤ ꯂꯨꯄꯥ 10ꯒꯤꯗꯃꯛ ꯑꯐꯪ ꯑꯐꯪꯕ ꯊꯕꯛ ꯁꯨꯔꯦ꯫ ꯆꯔꯥ ꯍꯦꯟꯕꯁꯨ ꯀꯣꯡꯒꯥꯏꯅꯤ, ꯑꯗꯨꯕꯨ ꯃꯈꯣꯏ ꯃꯈꯣꯏꯅ ꯇꯧꯈꯤꯕ ꯃꯇꯨꯡ ꯏꯟꯅ ꯃꯈꯣꯏꯒꯤ ꯑꯋꯥꯕ ꯀꯅꯥꯅꯁꯨ ꯍꯪꯕ ꯂꯥꯛꯇꯦ꯫ ꯃꯆꯦ ꯑꯅꯤꯁꯨ ꯑꯃꯨꯛ ꯍꯟꯅ ꯂꯥꯛꯈꯤꯗ꯭ꯔꯦ꯫ ꯍꯧꯒꯠꯄ ꯆꯠꯄ ꯉꯝꯂꯛꯇ꯭ꯔꯕ ꯃꯇꯝꯁꯤ ꯈꯛꯇꯗ ꯈꯪꯉꯛꯏ ꯇꯣꯝꯕꯗꯨ ꯃꯥꯒꯤ ꯄꯨꯟꯁꯤ ꯀꯔꯝꯅ ꯍꯧꯔꯛꯈꯤ ꯍꯥꯏꯕ꯫ ꯃꯆꯦꯁꯤꯡꯅ ꯃꯥꯒꯤꯗꯃꯛ ꯀꯌꯥꯝ ꯋꯥꯅ ꯍꯣꯠꯅꯈꯤ, ꯆꯥꯕ ꯃꯆꯦꯠ, ꯇꯨꯝꯕ ꯃꯆꯦꯠ, ꯃꯃꯤꯠꯇ ꯂꯣꯏꯅ ꯎꯔꯛꯏ꯫ ꯁꯣꯏꯅꯥꯏꯔꯕ ꯃꯁꯥꯗꯣ ꯍꯧꯖꯤꯛꯇꯤ ꯁꯤꯕ ꯉꯥꯏꯅ ꯄꯨꯟꯁꯤ ꯂꯦꯜꯂꯦ꯫ ꯇꯝꯐꯥꯁꯨ ꯑꯗꯨ ꯃꯉꯥꯏ, ꯑꯗꯨꯛ ꯑꯉꯥꯡ ꯑꯣꯏꯅ ꯃꯁꯥꯒꯤ ꯅꯥꯄꯜꯅ ꯃꯁꯥꯗꯨ ꯏꯔꯥꯛꯅꯈꯤꯕꯅ ꯍꯧꯖꯤꯛꯇꯤ ꯂꯥꯏꯔꯕꯒꯤ ꯀꯣꯝꯗꯒꯤ ꯍꯧꯒꯠꯄ ꯉꯝꯒꯅꯤ ꯉꯝꯃꯣꯏ ꯍꯥꯏꯕ ꯋꯥꯈꯜꯅ ꯂꯥꯝꯕ ꯐꯪꯗ꯭ꯔꯦ꯫ ꯅꯨꯡꯉꯥꯏ ꯌꯥꯏꯐꯔꯤꯉꯩ ꯃꯆꯥ ꯅꯤꯉꯣꯜꯒꯤ ꯍꯣꯠꯅꯕꯗ ꯌꯨꯝꯒꯤ ꯃꯧꯅ ꯃꯅꯥ ꯃꯅꯤ ꯅꯥꯏꯈꯤꯗ꯭ꯔꯕꯁꯨ, ꯍꯧꯖꯤꯛꯇꯤ ꯇꯝꯐꯥꯒꯤ ꯃꯃꯥꯗꯨ ꯃꯃꯧꯁꯤꯡꯅ ꯇꯥꯊꯤ ꯇꯥꯑꯣꯏꯅ ꯇꯧꯕꯤꯔꯦ꯫ ꯁꯤ ꯑꯣꯏꯔ ꯃꯥꯜꯂꯦ ꯈꯨꯕꯥꯛ ꯈꯨꯅꯝ ꯍꯥꯏꯕꯗꯨ, ꯊꯣꯛꯇꯕ ꯅꯠꯇꯦ ꯇꯥꯏꯕꯪꯁꯤꯗ ꯁꯤꯒꯨꯝꯕ ꯊꯧꯗꯣꯛꯁꯨ꯫ ꯃꯇꯥꯡ ꯑꯁꯤꯗ ꯉꯛꯆꯥꯎ ꯊꯦꯛꯄꯤ ꯍꯥꯏꯔꯤꯕ ꯋꯥꯔꯤ ꯑꯁꯤ ꯂꯣꯏꯁꯤꯟꯖꯔꯦ꯫ ꯃꯕꯨꯛꯆꯦꯜ ꯄꯤꯛꯄ ꯇꯣꯝꯕ ꯑꯃꯗꯤ ꯇꯝꯐꯥ ꯃꯇꯩ ꯃꯅꯥꯎꯁꯨ ꯑꯋꯥꯐꯝꯗ ꯇꯥꯈꯤ꯫ ꯃꯇꯨꯡ ꯇꯥꯔꯛꯄꯗꯁꯨ ꯅꯨꯡꯉꯥꯏ ꯅꯨꯡꯉꯥꯏꯕ ꯋꯥꯔꯤ ꯀꯌꯥ ꯑꯃꯃꯨꯛ ꯄꯨꯗꯨꯅ ꯂꯥꯛꯆꯒꯦ꯫ ꯋꯥꯔꯤꯁꯤꯡ ꯑꯗꯨꯕꯨ ꯂꯥꯛꯄꯗ ꯑꯗꯣꯝꯗ ꯅꯣꯇꯤꯐꯤꯀꯦꯁꯟ ꯂꯥꯛꯅꯕꯒꯤꯗꯃꯛꯇ ꯑꯩꯈꯣꯏꯒꯤ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯔꯝꯃꯨ꯫